ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯍꯩꯇ꯭ꯔꯣꯏ ꯄꯥꯝꯕꯤꯗꯨꯒꯤ ꯍꯦꯂꯣꯏ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯔꯤ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯍꯩꯇ꯭ꯔꯣꯏ ꯄꯥꯝꯕꯤꯗꯨꯒꯤ ꯍꯦꯂꯣꯏ꯫ ꯁꯥꯡꯂꯕ ꯈꯨꯡꯒꯪꯒꯤ ꯂꯝꯕꯤꯅꯤ꯫ ꯂꯝꯕꯤ ꯑꯗꯨꯒꯤ ꯅꯥꯛ ꯌꯦꯠꯇ ꯄꯥꯛꯂꯕ ꯂꯧꯕꯨꯛꯁꯤꯡ ꯂꯩꯔꯤ꯫ ꯍꯥꯏꯔꯤꯕ ꯂꯝꯕꯤ ꯑꯗꯨꯒꯤ ꯑꯣꯏꯔꯣꯝ ꯊꯪꯕ ꯃꯇꯥꯏꯗ ꯍꯩꯇ꯭ꯔꯣꯏ ꯄꯥꯝꯕꯤ ꯑꯆꯧꯕ ꯑꯃꯁꯨ ꯍꯧꯔꯤ꯫ ꯍꯥꯏꯔꯤꯕ ꯍꯩꯇ꯭ꯔꯣꯏ ꯄꯥꯝꯕꯤ ꯑꯗꯨꯒꯤ ꯍꯦꯛ ꯃꯅꯥꯛꯇꯅ ꯂꯧꯈꯣꯡ ꯑꯃꯁꯨ ꯆꯦꯜꯂꯤ꯫ ꯍꯩꯇ꯭ꯔꯣꯏ ꯄꯥꯝꯕꯤ ꯑꯗꯨꯒꯤ ꯊꯪꯅꯕꯗ ꯎ ꯃꯊꯪ ꯃꯆꯥ ꯈꯔꯁꯨ ꯑꯗꯨꯝ ꯍꯧꯔꯤ꯫ ꯑꯗꯨꯒ ꯈꯔ ꯂꯥꯞꯊꯣꯛꯈꯤꯕꯗꯅ ꯆꯥꯎꯔꯕ ꯑꯆꯧ ꯎ ꯀꯌꯥꯁꯨ ꯍꯧꯔꯤ꯫ ꯍꯥꯏꯔꯤꯕ ꯂꯝꯕꯤ ꯑꯁꯤꯒꯤ ꯅꯥꯛ ꯌꯦꯠꯇ ꯎ ꯋꯥ ꯃꯔꯥꯡ ꯀꯥꯏꯅ ꯑꯗꯨꯃꯛ ꯍꯧꯔꯤ꯫ ꯍꯥꯏꯔꯤꯕ ꯂꯝꯕꯤ ꯑꯁꯤꯒꯤ ꯅꯥꯛ ꯌꯦꯠꯇ ꯂꯧꯕꯨꯛꯁꯤꯡ ꯄꯥꯛꯅ ꯂꯩꯈ꯭ꯔꯦ꯫ ꯂꯝꯕꯤ ꯑꯁꯦ ꯌꯥꯝꯅ ꯁꯥꯡꯕ ꯁꯇ꯭ꯔꯦꯠ ꯑꯣꯏꯕ ꯃꯔꯝꯅ ꯃꯤꯁꯤꯡꯅ ꯆꯠꯄꯗ ꯌꯥꯝꯅ ꯍꯪꯆꯤꯠ ꯂꯥꯡꯕ ꯑꯃꯗꯤ ꯌꯥꯝꯅ ꯅꯨꯡꯉꯥꯏꯕ ꯂꯝꯕꯤ ꯑꯃꯁꯨ ꯑꯣꯏꯔꯤ꯫ ꯍꯥꯏꯔꯤꯕ ꯂꯝꯕꯤ ꯑꯁꯤꯗꯒꯤ ꯈꯨꯜ ꯑꯗꯨꯗ ꯂꯩꯔꯤꯕ ꯃꯤꯑꯣꯏꯁꯤꯡꯒꯤ ꯀꯩꯊꯦꯜ ꯆꯠꯐꯝ ꯑꯃꯗꯤ ꯑꯇꯣꯞꯄ ꯂꯝꯕꯤꯁꯤꯡ ꯆꯠꯈꯤꯕꯗ ꯐꯥꯎꯗꯣꯛ ꯐꯥꯎꯖꯤꯟ ꯇꯧꯔꯤꯕ ꯂꯝꯕꯤ ꯑꯃꯅꯤ꯫ ꯑꯗꯨꯕꯨ ꯂꯝꯕꯤ ꯑꯁꯤꯗ ꯅꯨꯡꯊꯤꯜ ꯇꯥꯂꯛ ꯑꯃꯗꯤ ꯅꯨꯃꯤꯗꯥꯡ ꯌꯥꯆꯪꯂꯛꯄꯅꯆꯤꯡꯕ ꯑꯗꯨꯒ ꯅꯣꯡꯉꯥꯜꯂꯝꯗꯥꯏ ꯅꯠꯇ꯭ꯔꯒꯅ ꯅꯨꯃꯤꯠꯄꯨ ꯇꯥꯈ꯭ꯔꯕꯗꯤ ꯂꯝꯕꯤ ꯑꯁꯤꯗ ꯃꯇꯣꯝꯇ ꯆꯠꯄ ꯀꯤꯅꯕ ꯂꯝꯕꯤ ꯑꯃꯅꯤ꯫ ꯂꯝꯕꯤ ꯑꯁꯤꯒꯤ ꯅꯥꯀꯟꯗ ꯍꯧꯔꯤꯕ ꯍꯩꯇ꯭ꯔꯣꯏ ꯄꯥꯝꯕꯤ ꯑꯁꯦ ꯍꯦꯂꯣꯏ ꯊꯣꯛꯏ ꯍꯥꯏꯗꯨꯅ ꯀꯅꯥꯁꯨ ꯃꯇꯣꯝꯇ ꯆꯠꯄ ꯑꯃꯗꯤ ꯑꯃꯝ ꯃꯊꯦꯡꯗ ꯆꯠꯅꯗꯦ꯫ ꯍꯥꯏꯔꯤꯕ ꯍꯩꯇ꯭ꯔꯣꯏ ꯄꯥꯝꯕꯤ ꯑꯁꯦ ꯉꯜꯂꯤꯉꯩ ꯃꯇꯝꯗꯒꯤ ꯍꯧꯗꯨꯅ ꯑꯗꯨꯃꯛ ꯂꯥꯛꯂꯕ ꯂꯥꯏꯑꯣꯏꯔꯕ ꯍꯩꯇ꯭ꯔꯣꯏ ꯄꯥꯝꯕꯤꯅꯤ꯫ ꯀꯅꯥ ꯑꯃꯠꯇꯅꯁꯨ ꯃꯁꯤꯕꯨ ꯌꯥꯜꯂꯨꯕ ꯇꯧꯗꯦ꯫ ꯀꯅꯥꯒꯨꯝꯕꯅ ꯃꯁꯤꯕꯨ ꯌꯥꯜꯂꯨꯅꯕ ꯇꯧꯔꯕꯗꯤ ꯌꯥꯟꯒꯦ ꯍꯥꯏꯗꯨꯅ ꯊꯧꯔꯥꯡ ꯇꯧꯔꯤꯕ ꯃꯤ ꯑꯗꯣ ꯉꯥꯎꯅ ꯐꯩꯅ ꯅꯥꯒꯜꯂꯤ ꯑꯃꯗꯤ ꯀꯔꯤꯒꯨꯝꯕ ꯃꯁꯤꯗ ꯊꯥꯡꯅ ꯇꯦꯟꯅ ꯌꯥꯟꯒꯦ ꯍꯥꯏꯗꯨꯅ ꯁꯣꯛꯂꯨꯔꯕꯗꯤ ꯃꯤ ꯑꯗꯣ ꯑꯅꯥ ꯂꯥꯏꯑꯣꯡ ꯈꯪꯗꯅ ꯅꯥꯔꯒ ꯁꯤꯒꯜꯂꯤ ꯍꯥꯏꯗꯨꯅ ꯀꯅꯥꯅꯁꯨ ꯍꯩꯇ꯭ꯔꯣꯏ ꯄꯥꯝꯕꯤ ꯑꯁꯤꯕꯨ ꯌꯥꯟꯊꯠꯅꯗꯦ꯫ ꯑꯁꯨꯝꯅ ꯇꯧꯗꯨꯅ ꯍꯧꯖꯤꯛꯇꯤ ꯍꯩꯇ꯭ꯔꯣꯏ ꯄꯥꯝꯕꯤ ꯑꯗꯨꯅ ꯍꯧꯔꯤꯕ ꯃꯐꯝ ꯑꯗꯨꯒꯤ ꯑꯀꯣꯏꯕꯗ ꯂꯩꯔꯤꯕ ꯈꯨꯟꯖꯥꯁꯤꯡ ꯑꯗꯨꯅ ꯍꯩꯇ꯭ꯔꯣꯏ ꯄꯥꯝꯕꯤ ꯑꯁꯤꯕꯨ ꯌꯥꯝꯅ ꯀꯤ ꯍꯪꯒꯣꯏꯅ ꯂꯩꯅꯔꯤ꯫ ꯃꯇꯝꯒꯤ ꯃꯇꯨꯡꯏꯟꯅ ꯑꯁꯨꯝ ꯂꯥꯏ ꯃꯤꯔꯥꯏꯅꯔꯛꯄꯗꯒꯤ ꯍꯩꯇ꯭ꯔꯣꯏ ꯄꯥꯝꯕꯤ ꯑꯗꯨꯒꯤ ꯃꯅꯥꯛꯇ ꯆꯦꯜꯂꯤꯕ ꯂꯧꯈꯣꯡ ꯑꯗꯨꯗ ꯍꯧꯖꯤꯛꯇꯤ ꯉꯥꯐꯥ ꯆꯐꯥ ꯑꯃꯗꯤ ꯏꯁꯤꯡ ꯏꯆꯦꯟ ꯀꯠꯂꯛꯄ ꯍꯥꯏꯕꯗꯤ ꯏꯁꯤꯡ ꯆꯥꯎꯔꯛꯄ ꯂꯧꯕꯨꯛ ꯂꯧꯊꯤꯟ ꯄꯥꯅꯔꯛꯄ ꯃꯇꯝꯗ ꯏꯟ ꯃꯆꯥ ꯊꯥꯗꯗꯨꯅ ꯏꯟ ꯆꯤꯡꯕꯅ ꯀꯌꯥ ꯑꯃ ꯇꯧꯅꯔꯤ꯫ ꯅꯨꯃꯤꯠꯇꯣ ꯇꯂꯨ ꯑꯃꯗꯤ ꯃꯈꯣꯏꯒꯤ ꯃꯃꯥꯟꯅꯕꯁꯤꯡ ꯏꯁꯩ ꯌꯦꯡꯂꯨꯔꯒ ꯅꯨꯃꯤꯗꯥꯡꯒꯤ ꯄꯨꯡ 12 ꯈꯔ ꯍꯦꯜꯂꯛꯄ ꯑꯗꯨꯋꯥꯏꯗ ꯃꯌꯨꯝꯂꯣꯝꯗ ꯍꯜꯂꯛꯄꯅꯤ꯫ ꯃꯈꯣꯏꯅ ꯍꯜꯂꯛꯂꯤꯕꯁꯤꯁꯨ ꯍꯩꯇ꯭ꯔꯣꯏ ꯄꯥꯝꯕꯤ ꯑꯗꯨꯅ ꯍꯧꯔꯤꯕ ꯂꯝꯕꯤ ꯁꯇ꯭ꯔꯦꯠ ꯑꯗꯨꯗ ꯂꯥꯛꯂꯤꯕꯅꯤ꯫ ꯃꯈꯣꯏ ꯃꯃꯥꯟꯅꯕꯁꯤꯡ ꯑꯗꯣ ꯑꯁꯨꯝ ꯋꯥꯔꯤ ꯋꯥꯇꯥꯏ ꯁꯥꯅꯗꯨꯅ ꯑꯁꯨꯝ ꯂꯥꯛꯄꯅ ꯍꯩꯇ꯭ꯔꯣꯏ ꯄꯥꯝꯕꯤ ꯑꯗꯨꯒꯤ ꯃꯅꯥꯛ ꯌꯧꯁꯤꯜꯂꯛꯂꯤ꯫ ꯃꯇꯝ ꯑꯗꯨꯗ ꯃꯃꯥꯟꯅꯕꯁꯤꯡ ꯑꯗꯨꯅ ꯍꯩꯇ꯭ꯔꯣꯏ ꯄꯥꯝꯕꯤ ꯑꯗꯨꯒꯤ ꯃꯅꯥꯛ ꯌꯧꯁꯤꯜꯂꯛꯄ ꯑꯗꯨꯗ ꯍꯩꯇ꯭ꯔꯣꯏ ꯄꯥꯝꯕꯤ ꯑꯗꯨꯒꯤ ꯍꯧꯈ꯭ꯔꯕ ꯋꯥꯔꯤꯁꯤꯡ ꯑꯃꯗꯤ ꯃꯗꯨꯗ ꯂꯥꯏꯑꯣꯛꯅꯈꯤꯕꯁꯤꯡꯒꯤ ꯃꯇꯥꯡꯗ ꯋꯥꯔꯤ ꯂꯤꯅꯔꯛꯏ꯫ ꯑꯗꯨꯕꯨ ꯇꯂꯨꯗꯤ ꯂꯤꯅꯔꯛꯂꯤꯕ ꯋꯥꯔꯤꯁꯤꯡ ꯑꯗꯨꯗ ꯀꯌꯥ ꯅꯥꯆꯤꯡꯂꯨꯗꯦ꯫ ꯃꯇꯝ ꯑꯗꯨꯗ ꯇꯂꯨꯅ "ꯑꯁ ꯉꯍꯥꯟꯋꯥꯏꯒꯤ ꯋꯥꯔꯤꯗꯨꯕꯨ ꯍꯧꯖꯤꯛ ꯍꯦꯛꯇ ꯌꯥꯕꯩ ꯇꯥꯏꯞꯇ ꯍꯧꯖꯤꯛꯇꯤꯅꯦ ꯄꯨꯡꯀꯣꯛ ꯀꯣꯛꯂꯁꯤꯗꯤ ꯑꯩꯈꯣꯏꯁꯨ ꯈꯪꯍꯧꯋꯤꯅꯦ ꯉꯍꯥꯟꯋꯥꯏ ꯑꯩꯈꯣꯏꯒꯤ ꯄꯥꯕꯨꯡꯍꯣꯏꯅ ꯍꯥꯏꯕꯗ ꯃꯐꯝꯁꯤ ꯌꯥꯝꯅ ꯁꯣꯛꯉꯝꯃꯦꯁꯨ ꯍꯥꯏ꯫ ꯑꯗꯨꯒ ꯂꯧꯕꯨꯛ ꯂꯩꯔꯤꯕꯁꯤꯡꯁꯤꯁꯨ ꯂꯧꯕꯨꯛ ꯄꯥꯛꯅ ꯂꯩꯔꯝꯗꯦ ꯑꯌꯥꯝꯕꯅ ꯂꯣꯏ ꯁꯣꯛꯉꯝꯃꯦ ꯍꯥꯏ꯫ ꯍꯧꯖꯤꯛꯇꯤ ꯂꯣꯏꯅ ꯀꯣꯛꯊꯣꯛꯂꯒ ꯂꯧꯄꯥꯛ ꯑꯣꯏꯅ ꯂꯩꯈ꯭ꯔꯦ꯫ ꯑꯗꯨꯒꯤꯁꯨ ꯃꯊꯛꯇ ꯁꯤꯒꯤ ꯂꯝꯕꯤꯁꯤꯗ ꯍꯧꯔꯝꯕ ꯆꯥꯎꯔꯕ ꯎ ꯀꯌꯥ ꯂꯣꯏꯅꯃꯛ ꯌꯥꯟꯊꯠꯇꯨꯅ ꯃꯥꯡꯍꯟꯈ꯭ꯔꯦꯗꯅ ꯀꯪꯈꯤꯕ ꯌꯥꯎ ꯌꯥꯟꯈꯤꯕ ꯌꯥꯎ ꯍꯧꯖꯤꯛꯇꯤ ꯐꯅ ꯌꯥꯝꯅ ꯀꯣꯛꯂꯤꯕꯁꯤꯗꯤ꯫ ꯑꯗꯨꯅꯅꯦ ꯂꯥꯏ ꯇꯤꯟꯒꯥꯗꯣ ꯍꯧꯖꯤꯛ ꯑꯃꯠꯇ ꯂꯩꯇ꯭ꯔꯕꯅꯤ." ꯑꯗꯨꯝꯅ ꯍꯥꯏꯅꯗꯨꯅ ꯃꯈꯣꯏꯁꯤꯡ ꯑꯗꯣ ꯋꯥꯔꯤ ꯋꯥꯇꯥꯏ ꯁꯥꯅꯗꯨꯅ ꯉꯔꯪ ꯑꯁꯨꯝ ꯂꯥꯛꯂꯤ꯫ ꯑꯁꯨꯝ ꯂꯥꯛꯄꯅ ꯍꯧꯖꯤꯛꯇꯤ ꯍꯩꯇ꯭ꯔꯣꯏ ꯄꯥꯝꯕꯤ ꯑꯃ ꯍꯧꯔꯤꯕ ꯑꯗꯨꯒꯤ ꯃꯅꯥꯛ ꯌꯧꯁꯤꯜꯂꯛꯂꯤ꯫ ꯃꯇꯝ ꯑꯗꯨꯗ ꯇꯂꯨꯒ ꯆꯠꯃꯤꯟꯅꯕ ꯃꯃꯥꯟꯅꯕ ꯑꯃꯅ "ꯑꯩ ꯑꯁꯤꯗ ꯍꯩꯇ꯭ꯔꯣꯏ ꯄꯥꯝꯕꯤ ꯍꯧꯔꯤꯁꯦ ꯑꯁꯤꯒꯤ ꯃꯅꯥꯛꯇ ꯍꯦꯂꯣꯏ ꯊꯣꯛꯏ ꯍꯥꯏꯅꯕꯅꯤ꯫ ꯂꯥꯏꯁꯨ ꯌꯥꯝꯅ ꯏꯜꯂꯦ ꯍꯥꯏꯕꯅꯤ꯫ ꯕꯨꯠ ꯄꯦꯠꯀꯁꯨ ꯌꯥꯝ ꯊꯣꯛꯏ ꯍꯥꯏꯕꯅꯤꯀꯣ꯫ ꯑꯔꯦꯝꯕꯗꯅꯦ ꯑꯩꯈꯣꯏ ꯑꯃꯨꯛ ꯁꯠꯂꯧꯅꯤ꯫ ꯄꯔꯕ ꯆꯠꯅꯕ ꯇꯧꯁꯤ ꯄꯨꯡꯅꯒ ꯄꯨꯡ ꯊꯦꯡꯖꯤꯜꯂꯛꯄꯅꯦ." ꯋꯥꯐꯝ ꯑꯗꯨꯗ ꯇꯂꯨꯅ ꯊꯋꯥꯏ ꯏꯁꯥ ꯁꯥꯗꯅ "ꯍꯦꯔꯥ ꯊꯣꯛꯂꯛꯑꯣ ꯍꯥꯏꯔꯤꯕꯅꯤꯅꯦ ꯍꯦꯂꯣꯏꯒꯥꯗꯣ ꯑꯩꯈꯣꯏꯗ ꯑꯃꯨꯛꯇ ꯎꯗ꯭ꯔꯤ꯫ ꯀꯔꯤꯒꯨꯝꯕ ꯊꯣꯛꯂꯛꯂꯕꯗꯤ ꯑꯩꯈꯣꯏ
ꯑꯃ ꯑꯅꯤ ꯂꯧꯁꯤꯟꯕ ꯌꯥꯏꯗꯅ ꯑꯗꯨꯝꯅ ꯐꯥꯒꯤ ꯇꯧꯔꯛꯄꯗꯨꯗ ꯃꯃꯥꯟꯅꯕ ꯑꯗꯨꯅ ꯇꯜꯂꯨ ꯅꯪ ꯅꯩꯕꯣ ꯏꯕꯣ ꯇꯤꯟꯀꯦꯠ ꯂꯥꯏꯈꯦꯠꯄ ꯑꯣꯏꯅ ꯇꯧꯔꯗꯅ ꯊꯣꯛꯂꯛꯑꯗꯤ ꯈꯨꯗꯨꯞ ꯊꯥꯔꯒ ꯆꯦꯟꯅꯅꯤꯗꯣ ꯑꯁꯨꯝꯅ ꯃꯈꯣꯏꯁꯤꯡ ꯑꯗꯣ ꯋꯥꯔꯤ ꯋꯥꯇꯥꯏ ꯁꯥꯟꯅꯗꯨꯅ ꯑꯁꯨꯝ ꯂꯥꯛꯄꯅ ꯍꯩꯇ꯭ꯔꯣꯏ ꯄꯥꯝꯕꯤ ꯑꯗꯨꯒꯤ ꯃꯈꯣꯡ ꯌꯧꯁꯤꯜꯂꯛꯂꯤ ꯑꯗꯨꯕꯨ ꯃꯈꯣꯏꯁꯤꯡ ꯑꯗꯣ ꯍꯩꯇ꯭ꯔꯣꯏ ꯄꯥꯝꯕꯤ ꯑꯗꯨꯒꯤ ꯃꯈꯣꯡ ꯌꯧꯁꯤꯜꯂꯛꯂꯕꯁꯨ ꯋꯥꯔꯤ ꯋꯥꯇꯥꯏꯗꯤ ꯑꯇꯣꯞꯄ ꯂꯪꯐꯩ ꯑꯃꯗ ꯁꯥꯗꯨꯅ ꯑꯗꯨꯃꯛ ꯉꯔꯪ ꯉꯔꯪ ꯋꯥꯔꯤ ꯁꯥꯗꯨꯅ ꯆꯠꯂꯤ ꯑꯗꯨꯕꯨ ꯇꯜꯂꯨꯗꯤ ꯀꯔꯤ ꯈꯜꯂꯨꯔꯕꯅꯣ ꯈꯪꯗꯦ ꯁꯤꯒꯤ ꯍꯩꯇ꯭ꯔꯣꯏ ꯄꯥꯝꯕꯤꯁꯤꯕꯨ ꯂꯥꯏ ꯊꯣꯛꯑꯦꯒ ꯀꯥꯏꯗꯅ ꯑꯁꯨꯝꯅ ꯍꯥꯏꯔꯒ ꯃꯍꯥꯛꯅ ꯍꯩꯇ꯭ꯔꯣꯏ ꯄꯥꯝꯕꯤ ꯑꯗꯨꯗ ꯍꯥꯏꯐꯦꯠ ꯌꯦꯡꯁꯤꯜꯂꯨꯔꯤ ꯃꯇꯝ ꯑꯗꯨꯗ ꯍꯩꯇ꯭ꯔꯣꯏ ꯄꯥꯝꯕꯤ ꯑꯗꯨꯒꯤ ꯃꯔꯨꯝꯗ ꯀꯅꯥꯒꯨꯝꯕ ꯑꯃ ꯂꯩꯁꯟꯈꯤꯕꯗꯣ ꯇꯜꯂꯨꯅ ꯎꯍꯧꯏ ꯃꯗꯨ ꯎꯍꯧꯕꯗ ꯇꯜꯂꯨꯅ ꯀꯩꯅꯣ ꯍꯧꯖꯤꯛꯀꯤꯗꯨꯗꯤ ꯑꯁꯨꯝꯅꯗꯤ ꯈꯜꯂꯤ ꯑꯗꯨꯕꯨ ꯃꯍꯥꯛꯅ ꯃꯨꯟꯅ ꯌꯦꯡꯁꯤꯜꯂꯨꯕꯗꯗꯤ ꯑꯃꯨꯛ ꯂꯩꯔꯝꯗꯕ ꯑꯗꯨꯗ ꯇꯜꯂꯨꯅ ꯎ ꯋꯥꯒꯤ ꯃꯃꯤ ꯑꯣꯏꯔ ꯃꯥꯜꯂꯦ ꯈꯜꯂꯗꯨꯅ ꯃꯍꯥꯛꯁꯨ ꯃꯃꯥꯟꯅꯕꯁꯤꯡ ꯑꯗꯨꯒ ꯄꯨꯟꯅ ꯉꯔꯪ ꯉꯔꯪ ꯋꯥꯔꯤ ꯁꯥꯟꯅꯗꯨꯅ ꯑꯗꯨꯃꯛ ꯆꯠꯈ꯭ꯔꯦ ꯑꯁꯨꯝꯅ ꯇꯧꯗꯨꯅ ꯍꯧꯖꯤꯛꯇꯤ ꯇꯜꯂꯨ ꯑꯃꯗꯤ ꯃꯈꯣꯏꯒꯤ ꯃꯃꯥꯟꯅꯕꯁꯤꯡ ꯑꯗꯣ ꯃꯥꯒꯤ ꯃꯌꯨꯝ ꯌꯧꯅꯔꯛꯂꯗꯨꯅ ꯍꯧꯖꯤꯛꯇꯤ ꯂꯣꯏꯅꯃꯛ ꯇꯨꯝꯅ ꯍꯤꯞꯅꯈ꯭ꯔꯦ ꯑꯗꯨꯕꯨ ꯇꯜꯂꯨꯗꯤ ꯑꯍꯤꯡꯒꯤ ꯄꯨꯡ ꯑꯃꯃꯨꯛ ꯇꯥꯔꯛꯄ ꯑꯗꯨꯋꯥꯏꯗ ꯃꯥꯗꯣ ꯃꯤꯀꯞ ꯊꯣꯔꯛꯈꯤ ꯃꯇꯝ ꯑꯗꯨꯗ ꯇꯜꯂꯨꯗꯣ ꯀꯅꯥꯒꯨꯝꯕ ꯑꯃꯅ ꯃꯄꯥꯟꯗ ꯀꯧꯕꯒꯨꯝ ꯐꯃꯨꯡꯗꯒꯤ ꯀꯨꯝꯊꯔꯛꯂꯒ ꯑꯃꯨꯛ ꯇꯧꯔꯛꯂꯗꯕꯅꯤ ꯑꯁꯨꯝꯅ ꯍꯥꯏꯔꯒ ꯇꯜꯂꯨꯗꯣ ꯃꯄꯥꯟ ꯂꯥꯡꯗ ꯄꯔꯞ ꯊꯣꯛꯂꯛꯏ ꯑꯁꯨꯝꯅ ꯃꯍꯥꯛꯅ ꯃꯄꯥꯟ ꯂꯥꯡꯗ ꯊꯣꯛꯂꯕꯒꯤ ꯇꯨꯡꯗ ꯁꯨꯃꯥꯡꯗ ꯂꯦꯞꯂꯒ ꯑꯀꯣꯏꯕꯗꯨꯗ ꯑꯃꯨꯛꯇꯪ ꯏꯀꯣꯏ ꯀꯣꯏꯅ ꯌꯦꯡꯂꯝꯃꯤ ꯑꯗꯨꯒꯤ ꯃꯇꯨꯡꯗ ꯇꯜꯂꯨꯗꯣ ꯊꯣꯡꯒꯥꯜ ꯂꯣꯝꯗ ꯄꯔꯞ ꯊꯣꯔꯛꯂꯤ ꯃꯍꯥꯛꯅ ꯊꯣꯡꯒꯥꯟ ꯊꯣꯛꯂꯛꯄꯗ ꯃꯍꯥꯛꯅ ꯑꯥꯗ ꯂꯥꯏ ꯐꯗꯤꯕꯤ ꯑꯃ ꯖꯒꯣꯏ ꯁꯥꯗꯨꯅ ꯂꯩꯔꯤꯅꯤ ꯃꯁꯤꯒꯤ ꯂꯥꯏꯙꯤꯁꯤ ꯑꯩ ꯐꯥꯗꯕ ꯌꯥꯗꯦ ꯀꯩꯒꯤꯅꯣ ꯃꯥꯅ ꯖꯒꯣꯏ ꯁꯥꯔꯤꯁꯤꯅ ꯑꯁꯨꯝꯅ ꯈꯜꯂꯒ ꯂꯥꯏ ꯐꯗꯤꯕꯤ ꯑꯃꯅ ꯖꯒꯣꯏ ꯁꯥꯔꯤꯕꯗꯨ ꯀꯤꯕꯒꯤ ꯃꯍꯨꯠꯇ ꯂꯥꯏ ꯐꯗꯤꯕꯤ ꯑꯗꯨꯕु ꯐꯥꯒꯗꯧꯔꯤꯕꯅꯤ ꯍꯥꯏꯗꯨꯅ ꯂꯥꯏ ꯐꯗꯤꯕꯤ ꯑꯗꯨꯒꯤ ꯃꯅꯥꯛꯇ ꯄꯔꯞ ꯑꯁꯨꯝ ꯆꯪꯁꯤꯜꯂꯤ ꯑꯗꯨꯕꯨ ꯂꯥꯏ ꯐꯗꯤꯕꯤ ꯑꯗꯨꯗꯤ ꯑꯁꯨꯝ ꯆꯣꯡꯗꯨꯅ ꯖꯒꯣꯏ ꯁꯥꯗꯨꯅ ꯑꯁꯨꯝ ꯆꯠꯈ꯭ꯔꯦ ꯃꯇꯝ ꯑꯗꯨꯗ ꯇꯜꯂꯨꯅ ꯂꯥꯏ ꯐꯗꯤꯕꯤ ꯑꯗꯨꯕꯨ ꯌꯥꯝꯅ ꯀꯟꯅ ꯇꯥꯟꯅꯈꯤ ꯑꯗꯨꯕꯨ ꯐꯪꯕ ꯀꯧꯕ ꯂꯩꯇꯦ ꯑꯁꯨꯝꯅ ꯇꯧꯗꯨꯅ ꯂꯥꯏ ꯐꯗꯤꯕꯤ ꯑꯗꯨꯅ ꯑꯁꯨꯝ ꯆꯠꯈꯤꯕꯅ ꯉꯁꯥꯏ ꯇꯜꯂꯨ ꯑꯃꯗꯤ ꯃꯈꯣꯏꯒꯤ ꯃꯃꯥꯟꯅꯕꯁꯤꯡꯅ ꯐꯥꯎꯗꯨꯅ ꯂꯥꯛꯈꯤꯕ ꯍꯩꯇ꯭ꯔꯣꯏ ꯄꯥꯝꯕꯤ ꯑꯗꯨꯒꯤ ꯃꯅꯥꯛ ꯑꯗꯣ ꯌꯧꯁꯤꯜꯂꯛꯂꯤ ꯃꯇꯝ ꯑꯗꯨꯗ ꯇꯜꯂꯨꯅ ꯂꯥꯏꯙꯤ ꯑꯗꯨꯕꯨ ꯐꯥꯔꯒꯦ ꯈꯟꯗꯨꯅ ꯂꯥꯏ ꯐꯗꯤꯕꯤ ꯑꯗꯨꯒꯤ ꯃꯅꯥꯛꯇ ꯑꯁꯨꯝ ꯆꯪꯁꯤꯜꯂꯛꯄꯗ ꯂꯥꯏ ꯐꯗꯤꯕꯤ ꯑꯗꯣ ꯍꯩꯇ꯭ꯔꯣꯏ ꯄꯥꯝꯕꯤ ꯑꯗꯨꯗ ꯖꯒꯣꯏ ꯁꯥꯗꯨꯅ ꯑꯁꯨꯝ ꯀꯥꯈꯠꯈꯤ ꯃꯇꯝ ꯑꯗꯨꯗ ꯇꯜꯂꯨꯁꯨ ꯂꯥꯏ ꯐꯗꯤꯕꯤ ꯑꯗꯨꯒꯤ ꯃꯇꯨꯡ ꯏꯟꯅꯗꯨꯅ ꯍꯩꯇ꯭ꯔꯣꯏ ꯄꯥꯝꯕꯤ ꯑꯗꯨꯗ ꯃꯍꯥꯛꯁꯨ ꯇꯞꯅ ꯑꯁꯨꯝ ꯀꯥꯈꯠꯂꯛꯂꯤ ꯇꯧꯔꯤꯕꯁꯤꯡꯁꯦ ꯃꯍꯥꯛ ꯃꯃꯤꯠ ꯁꯨꯡꯄꯥꯡ ꯄꯥꯡꯕ ꯅꯠꯇꯦ ꯃꯃꯤꯠꯇꯤ ꯆꯦꯆꯦꯠ ꯎꯏꯁꯤꯜꯂꯤꯕꯅꯤ ꯑꯁꯨꯝꯅ ꯇꯧꯗꯨꯅ ꯇꯜꯂꯨꯗꯣ ꯄꯔꯞ ꯑꯁꯨꯝ ꯀꯥꯈꯠꯂꯛꯄꯅ ꯏꯈꯪ ꯈꯪꯍꯧꯗꯅ ꯂꯥꯏ ꯐꯗꯤꯕꯤ ꯑꯗꯣ ꯃꯈꯥꯗ ꯆꯣꯡꯊꯈ꯭ꯔꯒ ꯅꯔꯛ ꯃꯣꯡꯁꯣꯡ ꯑꯗꯨꯒꯤ ꯍꯥꯏꯕꯗꯤ ꯍꯩꯇ꯭ꯔꯣꯏ ꯄꯥꯝꯕꯤ ꯑꯗꯨꯒꯤ ꯃꯈꯣꯡꯗ ꯂꯩꯔꯤꯕ ꯅꯥꯄꯤ ꯁꯤꯡꯅꯥꯡꯁꯤꯡ ꯑꯗꯨꯒꯤ ꯃꯔꯛꯇ ꯃꯐꯝ ꯃꯔꯥꯡ ꯈꯪꯗꯅ ꯃꯥꯡꯈ꯭ꯔꯦ ꯃꯇꯝ ꯑꯗꯨꯗ ꯇꯜꯂꯨꯗꯣ ꯃꯃꯤꯠ ꯇꯞꯅ ꯄꯥꯡꯊꯣꯔꯛꯏ ꯑꯁꯨꯝꯅ ꯇꯜꯂꯨꯅ ꯃꯃꯤꯠ ꯄꯥꯡꯊꯣꯔꯛꯄꯗꯗꯤ ꯇꯜꯂꯨꯗꯣ ꯁ꯭ꯋꯥꯏ ꯂꯥꯎꯈ꯭ꯔꯦ ꯀꯩꯅꯣꯅꯤ ꯇꯧꯔꯝꯃꯤꯁꯤꯗꯤ ꯑꯩꯅ ꯂꯩꯔꯝꯃꯤꯁꯤꯅ ꯀꯗꯥꯏꯗꯅꯣ ꯁꯤꯗꯤ ꯎ ꯃꯇꯣꯟꯗꯅꯤ ꯁꯤꯗꯤ ꯁꯤꯗꯤ ꯂꯧꯕꯨꯛ ꯂꯝꯍꯥꯡ ꯉꯥꯛꯇꯅꯤ ꯃꯁꯤꯗꯤ ꯃꯌꯥꯝꯅ ꯇꯝꯅꯩ ꯍꯥꯏꯅꯕ ꯍꯩꯇ꯭ꯔꯣꯏ ꯄꯥꯝꯕꯤ ꯃꯊꯛꯇꯅꯤ ꯑꯩꯅ ꯇꯣꯡꯉꯤꯁꯤꯗꯤ ꯀꯩꯅꯣ ꯇꯧꯔꯤꯁꯤꯕꯣ ꯑꯁꯨꯝꯅ ꯇꯜꯂꯨꯗꯣ ꯌꯥꯝꯅ ꯄꯥꯈꯠꯅ ꯂꯩꯔꯤꯉꯩ ꯍꯩꯇ꯭ꯔꯣꯏ ꯄꯥꯝꯕꯤ ꯑꯗꯣ ꯃꯁꯥ ꯃꯇꯣꯝꯇ ꯁꯣꯔꯣꯠ ꯅꯤꯛꯂꯛꯄꯗꯒꯤ ꯇꯜꯂꯨꯅ ꯅꯦꯠꯂꯤꯕ ꯄꯤꯛꯂꯕ ꯃꯁꯥ ꯑꯗꯣ ꯇꯦꯛꯇꯨꯅ ꯂꯩꯃꯥꯏꯗ ꯁꯣꯔꯣꯠ ꯂꯥꯎꯅ ꯇꯥꯁꯜꯂꯒ ꯍꯩꯇ꯭ꯔꯣꯏ ꯄꯥꯝꯕꯤ ꯑꯗꯨꯒꯤ ꯃꯈꯣꯡꯗ ꯂꯩꯔꯤꯕ ꯅꯥꯄꯤ ꯁꯤꯡꯅꯥꯡ ꯃꯔꯛ ꯑꯗꯨꯗ ꯇꯥꯁꯜꯂꯤ ꯃꯁꯤꯗꯒꯤꯗꯤ ꯇꯜꯂꯨꯗꯣ ꯒ꯭ꯌꯥꯟ ꯑꯗꯨꯃꯛ ꯃꯥꯡꯈ꯭ꯔꯦ ꯁꯣꯝꯗꯅ ꯀꯝꯗꯧꯔꯤ ꯇꯜꯂꯨꯗꯣ ꯊꯣꯡ ꯍꯥꯡꯂꯒ ꯊꯣꯛꯈꯤꯕꯗꯒꯤ ꯍꯧꯖꯤꯛ ꯐꯥꯎꯕ ꯆꯪꯉꯛꯇ꯭ꯔꯦ ꯍꯥꯏꯗꯨꯅ ꯃꯃꯥ ꯃꯄꯥꯁꯤꯡ ꯑꯗꯨꯅ ꯇꯜꯂꯨꯕꯨ ꯊꯤꯕ ꯍꯧꯔꯛꯏ ꯃꯇꯝ ꯑꯗꯨꯗ ꯇꯜꯂꯨꯒꯤ ꯃꯌꯥꯝꯕ ꯑꯃꯗꯤ ꯃꯆꯦꯁꯤꯡꯅꯁꯨ ꯇꯜꯂꯨꯕꯨ ꯀꯟꯅ ꯀꯧꯗꯨꯅ ꯀꯣꯏꯊꯤ ꯊꯤꯔꯛꯂꯕꯗ ꯇꯜꯂꯨꯗꯤ ꯈꯨꯝꯂꯛꯄ ꯀꯧꯕ ꯂꯩꯇ꯭ꯔꯦ ꯃꯁꯤꯗꯒꯤꯗꯤ ꯇꯜꯂꯨꯒꯤ ꯃꯆꯦ ꯑꯃꯗꯤ ꯃꯕꯨꯡꯁꯤꯡꯅ ꯂꯥꯏꯅ ꯆꯦꯟꯈ꯭ꯔꯕ ꯖꯥꯠꯂꯥ ꯍꯥꯏꯗꯨꯅ ꯃꯄꯥꯕꯨꯡꯗ ꯍꯥꯏꯔꯤ ꯃꯇꯝ ꯑꯗꯨꯗ ꯇꯜꯂꯨꯒꯤ ꯃꯄꯥꯕꯨꯡꯅ ꯑꯩꯁꯨ ꯑꯗꯨꯝꯅ ꯈꯜꯂꯤꯕꯅꯤ ꯍꯥꯏꯗꯨꯅ ꯃꯥꯏꯕ ꯑꯃꯒꯤ ꯃꯅꯥꯛꯇ ꯆꯠꯇꯨꯅ ꯂꯥꯏ ꯌꯦꯡꯕꯤꯅꯕꯒꯤꯗꯃꯛꯇ ꯍꯥꯏꯅꯅꯕꯒꯤꯗꯃꯛꯇ ꯂꯥꯛꯂꯤ ꯑꯁꯨꯝꯅ ꯇꯧꯗꯨꯅ ꯂꯩꯀꯥꯏꯒꯤ ꯃꯤꯁꯤꯡꯁꯨ ꯃꯊꯪ ꯈꯪꯅꯔꯛꯄꯗꯒꯤ ꯇꯜꯂꯨꯕꯨ ꯊꯤꯕꯗ ꯂꯣꯏꯅꯃꯛ ꯌꯥꯎꯅꯔꯛꯏ ꯑꯁꯣꯝꯗꯅ ꯀꯝꯗꯧꯔꯤ ꯇꯜꯂꯨꯒꯤ ꯃꯍꯥꯛꯀꯤ ꯃꯄꯥꯕꯨꯡꯗꯣ ꯑꯃꯥꯏꯕ ꯖꯣꯒꯤꯟꯗ꯭ꯔꯣꯒꯤ ꯃꯅꯥꯛꯇ ꯂꯥꯛꯇꯨꯅ ꯑꯃꯥꯏꯕ ꯖꯣꯒꯤꯟꯗ꯭ꯔꯣꯕꯨ ꯄꯨꯗꯨꯅ ꯌꯨꯝ ꯑꯗꯨꯗ ꯂꯥꯛꯂꯤ ꯃꯇꯝ ꯑꯗꯨꯗ ꯑꯃꯥꯏꯕ ꯖꯣꯒꯤꯟꯗ꯭ꯔꯣꯅ ꯃꯤꯌꯥꯝ ꯑꯁꯤꯗꯤ ꯑꯣꯟꯊꯣꯛꯅ ꯌꯥꯝꯈ꯭ꯔꯦꯗ ꯑꯉꯥꯡ ꯑꯃ ꯃꯥꯡꯈꯤꯕꯒꯤ ꯑꯁꯨꯛ ꯌꯥꯝꯕ ꯃꯤꯌꯥꯝ ꯑꯁꯤ ꯊꯣꯛꯄꯤꯔꯛꯄꯁꯤꯗꯤ ꯑꯣꯟꯊꯣꯛꯅ ꯊꯥꯒꯠꯅꯤꯡꯉꯥꯏꯅꯤ ꯑꯃꯅ ꯑꯃꯒꯤ ꯃꯇꯦꯡ ꯄꯥꯡꯅꯕ ꯍꯥꯏꯕꯁꯤ ꯃꯤꯑꯣꯏꯕ ꯑꯩꯈꯣꯏꯒꯤ ꯇꯧꯐꯗ꯭ꯔꯕ ꯊꯕꯛ ꯑꯃꯅꯤ ꯑꯩꯁꯨ ꯃꯌꯥꯝꯁꯤꯡ ꯑꯁꯤ ꯎꯔꯨꯕꯗꯗꯤ
ꯊꯋꯥꯏꯁꯦ ꯈꯔ ꯅꯨꯡꯉꯥꯏꯔꯦꯗꯅꯁꯦ ꯑꯁꯨꯝꯅ ꯈꯜꯂꯒ ꯖꯨꯒꯤꯟꯗ꯭ꯔꯣ ꯄꯔꯞ ꯆꯪꯁꯤꯜꯂꯛꯇꯨꯅ ꯇꯂꯨꯒꯤ ꯐꯨꯔꯤꯠ ꯑꯃꯇꯪ ꯄꯨꯊꯣꯛꯄꯤꯔꯛꯎ ꯍꯥꯏꯗꯨꯅ ꯇꯂꯨꯒꯤ ꯃꯃꯥꯗ ꯍꯥꯏꯔꯤ ꯃꯇꯝ ꯑꯗꯨꯗ ꯇꯂꯨꯒꯤ ꯃꯃꯥꯗꯣ ꯏꯃꯨꯡꯗ ꯄꯔꯞ ꯆꯪꯈ꯭ꯔꯒ ꯇꯂꯨꯒꯤ ꯀꯥꯗꯒꯤ ꯇꯂꯨꯒꯤ ꯐꯨꯔꯤꯠ ꯑꯃ ꯄꯨꯗꯨꯅ ꯊꯣꯔꯛꯂꯦ ꯑꯗꯨꯒ ꯑꯃꯥꯏꯕ ꯖꯨꯒꯤꯟꯗ꯭ꯔꯣꯗ ꯄꯤꯔꯤ ꯃꯇꯝ ꯑꯗꯨꯗ ꯑꯃꯥꯏꯕ ꯖꯨꯒꯤꯟꯗ꯭ꯔꯣꯅ ꯐꯨꯔꯤꯠ ꯑꯗꯣ ꯅꯤꯡꯊꯤꯅ ꯂꯩꯃꯥꯏ ꯑꯗꯨꯗ ꯃꯤꯅ ꯂꯤꯠꯄꯒꯤ ꯃꯑꯣꯡꯗ ꯐꯟꯗꯣꯛꯇꯨꯅ ꯊꯝꯃꯤ ꯑꯗꯨꯒ ꯐꯨꯔꯤꯠ ꯑꯗꯨꯒꯤ ꯃꯌꯥꯏ ꯍꯥꯏꯕꯗꯤ ꯊꯕꯥꯛ ꯃꯄꯥ ꯑꯗꯨꯗ ꯈꯨꯕꯥꯛꯅ ꯅꯝꯂꯒ murum lewa khara soli ningangana phamlaga asomna lewa khara murum solaga furit ado tapna asmak thupseli asomna thupchan ba loiraklabada amaiba jugindrona angang asidi sididi khara chatlaga leiba lambi asangba labuki lokol adugi lambi aduta ngokcha chattuna leiredana mayam chatlaga amuktang larujabadi yararoi masana halakpa haibadudi oraroi aduduga aina thupliba furit ache kanagi manaka thamganu mamagi manaka thamu aduga mamana furit asida nanduna talubu toina kaubigadabani aduga madi yumdagi henbasu yaroi aikoi khara chattuna talu haibra kaino angangdo amukta lorusi asumna jugindro amaibana hairakpadagi mayam chattuna haujikti labuk adugi mayaida leiriba sanglaba lambi adugi manakta talubu launanabagidamagta jugindro amati talugi mapa hoi aduga lekai gi miui kharaga tawduna parap lakli asomna mayamna ngarang lakpa aduta somda taluna karino adal lakli mayam sire ai sta lebe yaroi chelorage asomna haraga talu to khuduk thaduna lambi adugi matai romda leiriba labuk sing adugi lokpak mayai phawduna senkhi asomna taluna arapada ising marak aduta chabuk senkhiba talubu thiba lakliba miyu singaduna torchlight kapapada uri matamaruta mayamna taludi ada chele haiduna mayam su budung chenthaduna talubu namduna phaki matam adu taluna ayu thado ai thado karigi damak ayu pharibano ai chakhragi haiduna koilau lauri masidegidi abaiba jugindrona hai anganguna thoki lakhini handamukana thokrabadi ai kona tanaba phangdaba makhai chenkhidoribani mahak hojik sei laigi sauma phanglibani na mapangan sukan kani lamjen su yangkani aduna mahak sei namduna phawgadabani ko asumna hairaga talubu mayam sing aduna pharaga yum lomda porakle matam aduta taludi kanna law khongba amati aipu thadu o haiduna thamka tawri karigumba aipu thadoktrabadi nakoi gi nakok singdo saikai duna sathoklani haiduna taluna kanna lawri adumna laurabasu amaiba jugindrona thadokano haiduna mayam sing aduda haibadagi mayam sing aduna talubu sungtha thadokramdi namduna phaduna poraklaga haujikti talugi mayum lomda pusilakli matam aduda amaiba jugindrona hai leimaida phi angoba mathaw araduga angang asai namduna hifannaba tawsi mana ne karigumana thoktuna chenkinabagi damak tawhonaraklabasu mayamna thadokpiba yatiko asumna hairakpadagi amaiba jugindrona haibagi matungninna leimaida angoba phi ama thari mathak aduta talubu mayam sangtuna namduna makhom khut phaduna hipthahali adumna hiptharakpaduta taluna karino noi toise aibu kidabra haiduna kanna lauri eduga manaka leiba miyo yamata yamna munne yenglaga nangsu aigumna tongningbra hairamlaga murum mathanta pangshonda soli kari hairibno di khangdi adumna torokpaduta manakta mahaki makut phaba yauriba miyo yado kharadi kireduna makut ado tamna thadoklaga chatkinaba tawi matamaduta makut phaminariba mamanaba aduna kainori nang toiduba ha thadori do kaignoba ai thana namba sungamdi mapangan seo thona kan khsewani adumna hairakpaduta amaiba jugindrona ibungo kignu kalisu tawroi ko magi sei aikhoida kihan khangaliba damka tawriba haibaduni asomna amaiba jugindrona haina lewa khara murum soli asomna lewa khara murum solaga makutta su haiduna ahumla kam tharaga talugi makok tagina khoidau phawba khubak aduna nanthai aduma torokpaduta taluna hai namthine hai maiba nangi nakhutne na karai ta pairo banapthi kulubane su khangduduna aige maidaga naladana masigi maibasi yongko khongpak se thok taune kaudana asumna hairaga taluna makong aduna amaiba da kaunu pagi damakta yamna kanna honari atubu mayam sangduna khuruda ani makhong khongjengda ani namkhibadunadi mahak lemba ngamdri
Matam aduta amaiba Jugindrona ai mayam pharibadu sungta thadok piba yadeko karigoma yak thadok labada mahak ngauduna chinkhigedoribani handa mukchen khrabadi aikoina mabu thibada phanglaroi phanglabasu hayeng patlakanda phangdo mungaire ibungo talugi mapa natro hoi sumdoro ising asengba kharaga tairen mana amati ya khoigi seng maru kharaga tawraga amukta puthurau hai aduga leiragadi langthai matondu khara yawhalau ai laitayanda ba yarodori asumna hairakpadagi talugi mapana koiten chentuna haujikti ising amati tairen aduga langthai matonga loinana amaiba Jugindroda piri matam aduda amaiba Jugindrona mi khudimaksi tairen hofomti loina makhangba jani aina sukuina lai khoramlakpasida aina tairen manapur o hairubada puraktabasi yaute loina mapurai swai sida tairen hauba udrabasu tairen si lai khoirambata kanai si khangana jaga khardadi adumak thanaba janida asumna amaiba Jugindrona muru sonbaduta talugi mapana kariyuni masigi maibasina kayu tairenga sumna palli kayu man tawrisibo lai hada supum khoiramde thomdara angangsi matek thekpada loireba asumna khanno leiringai amaiba Jugindrona ai ibungo haujikti angang asi kharai henjin khrai aduduna lai achobu khoiramdaba yararoi noige polam jeram khara sillangnabo tawsi noibu haujik sillangbang ngamgadoribro ojamaiba kari polam jeram mojarabano yaragadi akhoi haujik loisannaba tawjiki polam jeram haibu atei karsuna teda kabok nasan tariat singju adugi atei polam si amda poro ai igese asumna haibadagi talugi mapana si ama piri masidagidi amaiba Jugindrona yangkok amati haibi mana yauraba singju aduga kabok nasan tariat hai manam naiba tariat lai tariat na jingba tariat khujin ngoidona polam jeram khara hairi matam aduta talugi mapana khangi haujik macha nupa taluda changliba ase heloi tariat ki manungda amani haibasi matam aduta amaiba Jugindrona taluda hey hayo nangonda hojik changlibasi karambano yaibara tombira halla sengna hayuri asumna hairaga amaiba Jugindrona pariba tairen mana amati langthai maton luplaba singado talugi mamai amadi mathabakta phatat kansali adumna torokpaduta taluto wo khongna launa kabaklaga to yari ai hairage haiduna taluna koilau lauri matam aduda amaiba Jugindrona ho adumaina ngasaina sai sadringida hairabadi phalloidado hayo kaidoraba ha nongna pamlibasi karino karigidam kana anga ngasi changlibano nangbu ahalla tombira yaimero adumna hanglubaduta taluna ai ahanni haiduna heloi ahangi maming matha pandona masak tai matam maduda amaiba Jugindrona fare aduga nangna anga ngasi changlibasina karigino nangna kari pambigino adumna hanglubaduta taludo yamna hongna noklaga ai angangba thambal ama pami thambal ado aingonda piyo haiduna yamna hongna nokli matam maduda amaiba Jugindrona kari angangba thambal haiba hai haujikpu karaidagi angangba thambal no laite ama hayune adumna hairubaduta taluna kari leitabano sidagi khara chatlaga maningi lambi adudagi khara chatlaga khongnang achubu ma hauribani madugi khongnang achubu adugi maning waita yum khara taribani yum sing adugi maningda pukri ama lei pukri aduta thambal hauribani thambal sing adugi mana marakta angangba thambal salibasidi haiduna taluna yamna hauna lauri wafam adu tabada Jugindrona fare adu warabadi ai chatlagane leibramta yemkhige asumna hairaga amaiba Jugindrona talugi mapada wansilaktuna ibungo mana hari mafam masibu nukoi bu khangbro hoi ojamaiba ikoi khangjei fare khanglabadine amukta chatlagane hekluso leibramta yemcho asumna haibadagi talugi mapabunga loinana makhoi miyoi khara parap chatkhre aduduga haujik taluna hairakkiba khongnang hauba adugi manakta leiriba yumsing adugi maningwaida lakpadadi pukri amata thambal macha pisak ama angangbama ma salibado uri madu ubada Jugindrona tharakpa talugi mapa amadi makhoigi miyoi singaduna haibaga tawbaga salini makhoisu phajanati ubajani hai ibungo yumgi mira hayadrabadi pharoi
ꯌꯨꯝꯒꯤ ꯃꯤꯗꯥꯃꯨꯛꯇ ꯍꯥꯏꯅꯔꯨꯁꯨ ꯑꯁꯨꯝꯅ ꯍꯥꯏꯕꯗꯒꯤ ꯇꯂꯨꯒꯤ ꯃꯄꯥꯕꯨꯡꯗꯣ ꯌꯨꯝ ꯑꯗꯨꯒꯤ ꯁꯨꯃꯥꯡꯗ ꯂꯦꯞꯂꯒ ꯌꯨꯝ ꯑꯗꯨꯒꯤ ꯃꯤꯑꯣꯏ ꯑꯃ ꯀꯧꯊꯣꯛꯂꯤ ꯃꯁꯤꯗꯒꯤꯗꯤ ꯃꯤꯑꯣꯏ ꯑꯗꯨ ꯊꯣꯛꯂꯛꯂꯒ ꯀꯔꯤ ꯇꯧꯔꯕꯒꯦ ꯍꯥꯏꯗꯨꯅ ꯍꯪꯉꯤ ꯃꯇꯝ ꯑꯗꯨꯗ ꯇꯂꯨꯒꯤ ꯃꯄꯥꯕꯨꯡꯅ ꯅꯈꯣꯏꯒꯤ ꯃꯅꯤꯡꯒꯤ ꯄꯨꯈ꯭ꯔꯤꯗ ꯍꯧꯔꯤꯕ ꯊꯝꯕꯥꯜ ꯑꯉꯥꯡꯕꯁꯦ ꯑꯃ ꯍꯦꯛꯂꯒꯦ ꯍꯥꯏꯗꯨꯅ ꯍꯥꯏꯅꯕꯗꯒꯤ ꯃꯤꯑꯣꯏ ꯑꯗꯨꯅꯁꯨ ꯍꯣꯏ ꯍꯥꯏꯗꯨꯅ ꯌꯥꯕꯤꯔꯛꯄꯗꯒꯤ ꯊꯝꯕꯥꯜ ꯑꯉꯥꯡꯕꯗꯣ ꯍꯦꯛꯂꯒ ꯇꯂꯨꯒꯤ ꯃꯅꯥꯛꯇ ꯂꯥꯛꯂꯤ ꯃꯇꯝ ꯑꯗꯨꯗ ꯇꯂꯨꯒꯤ ꯃꯅꯥꯛꯇ ꯂꯩꯔꯤꯕ ꯑꯃꯥꯏꯕ ꯖꯨꯒꯤꯟꯗ꯭ꯔꯣꯅ ꯄꯨꯔꯛꯂꯕ꯭ꯔꯥ ꯀꯗꯥꯏ ꯁꯤꯗ ꯄꯤꯔꯛꯎ ꯑꯁꯨꯝꯅ ꯍꯥꯏꯔꯒ ꯍꯥꯟꯅꯅ ꯊꯧꯔꯥꯡ ꯇꯧꯗꯨꯅ ꯂꯩꯔꯝꯂꯕ ꯌꯥꯡꯀꯣꯛ ꯑꯗꯨꯒꯤ ꯃꯊꯛꯇ ꯊꯝꯂꯤꯕ ꯂꯥ ꯑꯗꯨꯒꯤ ꯃꯊꯛꯇ ꯊꯝꯃꯤ ꯑꯗꯨꯒ ꯍꯧꯖꯤꯛ ꯑꯃꯥꯏꯕ ꯖꯨꯒꯤꯟꯗ꯭ꯔꯣꯅ ꯇꯧꯗꯨꯅ ꯁꯤꯡꯖꯨ ꯁꯨꯅꯅꯕ ꯑꯃꯗꯤ ꯍꯩꯔꯥꯡ ꯂꯩꯔꯥꯡ ꯀꯕꯣꯛꯅꯆꯤꯡꯕ ꯄꯨꯝꯅꯃꯛ ꯑꯗꯣ ꯌꯥꯡꯀꯣꯛ ꯑꯗꯨꯗ ꯍꯥꯞꯂꯤ ꯑꯁꯨꯝꯅ ꯍꯥꯞꯄ ꯄꯨꯡꯂꯣꯏ ꯂꯣꯏꯁꯤꯜꯂꯛꯂꯕꯗ ꯄꯣꯠꯂꯝ ꯆꯩꯔꯝꯁꯤꯡ ꯑꯗꯣ ꯌꯥꯡꯀꯣꯛ ꯑꯗꯨꯒ ꯄꯨꯟꯅ ꯄꯨꯗꯨꯅ ꯃꯄꯥꯟꯂꯥꯡꯗ ꯊꯣꯛꯈ꯭ꯔꯤ ꯍꯥꯏꯕꯗꯤ ꯊꯣꯡꯒꯥꯜꯂꯣꯝꯗ ꯊꯣꯛꯈ꯭ꯔꯒ ꯖꯨꯒꯤꯟꯗ꯭ꯔꯣꯅ ꯊꯣꯡꯒꯥꯜ ꯑꯗꯨꯗ ꯇꯞꯅ ꯐꯝꯊꯔꯒ ꯍꯥꯏ ꯌꯨꯝ ꯑꯁꯤꯗ ꯀꯅꯥꯃꯠꯇ ꯄꯨꯈꯤꯕ ꯌꯥꯔꯔꯣꯏ ꯅꯪꯒꯤ ꯆꯥꯛꯊꯥꯛꯇꯣ ꯑꯩꯅ ꯄꯤꯔꯕꯅꯤ ꯁꯦ ꯊꯝꯕꯥꯜ ꯍꯥꯏꯕ ꯇꯥꯏꯅꯦ ꯑꯁꯨꯝꯅ ꯍꯥꯏꯔꯒ ꯑꯃꯥꯏꯕ ꯖꯨꯒꯤꯟꯗ꯭ꯔꯣꯅ ꯂꯥꯏꯔꯣꯟ ꯇꯤꯂꯣꯟ ꯈꯔ ꯁꯣꯜꯂꯕꯒꯤ ꯇꯨꯡꯗ ꯁꯤꯡꯖꯨꯒꯤ ꯃꯌꯥꯟꯁꯤꯡ ꯑꯃꯗꯤ ꯀꯕꯣꯛ ꯅꯥꯆꯜ 8 ꯍꯩ ꯃꯅꯝ ꯅꯥꯏꯕ 8 ꯂꯩ 8ꯅꯆꯤꯡꯕ ꯄꯣꯠꯂꯝꯁꯤꯡ ꯑꯗꯣ ꯂꯣꯏꯅ ꯀꯠꯂꯕꯒꯤ ꯇꯨꯡꯗ ꯊꯥꯗꯣꯛꯂꯝꯂꯤ ꯑꯗꯨꯝꯅ ꯇꯧꯔꯕ ꯃꯇꯨꯡꯗ ꯖꯨꯒꯤꯟꯗ꯭ꯔꯣꯅ ꯏꯃꯨꯡꯂꯣꯝꯗ ꯑꯃꯨꯛ ꯄꯔꯞ ꯆꯪꯂꯛꯏ ꯃꯇꯝ ꯑꯗꯨꯗ ꯇꯂꯨꯗꯣ ꯃꯁꯥ ꯑꯗꯨ ꯏꯍꯩ ꯍꯩꯅꯗꯕꯗꯧꯅ ꯇꯨꯃꯤꯟꯅ ꯐꯝꯂꯒ ꯂꯩꯔꯝꯃꯤ ꯃꯇꯝ ꯑꯗꯨꯗ ꯖꯨꯒꯤꯟꯗ꯭ꯔꯣ ꯑꯃꯥꯏꯕꯅ ꯇꯂꯨꯗ ꯑꯣꯟꯁꯤꯟꯗꯨꯅ ꯍꯥꯏ ꯏꯕꯨꯡꯉꯣ ꯃꯆꯥ ꯅꯪꯕꯨ ꯈꯔ ꯐꯠꯇ꯭ꯔꯤꯕ꯭ꯔꯥꯅꯦ ꯑꯗꯨꯝꯅ ꯍꯪꯂꯛꯄꯗꯨꯗ ꯇꯂꯨꯅ ꯑꯩꯕꯨ ꯀꯔꯤ ꯇꯧꯈ꯭ꯔꯕꯒꯦ ꯑꯩꯗꯤ ꯀꯔꯤꯝꯇ ꯒ꯭ꯌꯥꯟ ꯇꯥꯗ꯭ꯔꯤ ꯑꯗꯨꯝꯅ ꯇꯂꯨꯅ ꯍꯥꯏꯔꯛꯄꯗꯨꯗ ꯃꯄꯥꯕꯨꯡꯅ ꯍꯥꯏ ꯅꯪꯕꯨ ꯍꯧꯖꯤꯛꯇ ꯊꯝꯕꯥꯜ ꯄꯥꯝꯃꯤ ꯑꯗꯨ ꯄꯥꯝꯃꯤ ꯑꯗꯥ ꯄꯥꯝꯃꯦꯗꯅ ꯀꯣꯏꯂꯧ ꯂꯧꯔꯝꯕꯗꯥꯏꯅꯦ ꯑꯗꯨꯒ ꯅꯪꯅ ꯍꯧꯖꯤꯛꯇꯗ ꯅꯪꯅ ꯀꯣꯃꯥꯗ ꯂꯩꯔꯨꯕ ꯃꯤꯗꯧꯅ ꯀꯔꯤꯝꯇ ꯈꯪꯗ꯭ꯔꯤꯕꯁꯤꯅ ꯀꯔꯤꯒꯤꯅꯣ ꯃꯇꯝ ꯑꯗꯨꯗ ꯑꯃꯥꯏꯕ ꯖꯨꯒꯤꯟꯗ꯭ꯔꯣꯅ ꯍꯥꯏ ꯏꯕꯨꯡꯉꯣ ꯉꯥꯏꯈꯣ ꯃꯥꯗꯤꯅꯦ ꯀꯔꯤꯃꯠꯇ ꯈꯪꯂꯝꯂꯔꯣꯏꯗꯕꯅꯤ ꯏꯕꯨꯡꯉꯣ ꯇꯂꯨ ꯅꯪꯕꯨ ꯍꯧꯖꯤꯛ ꯀꯩꯗꯧꯔꯝꯕꯅꯣꯅꯦ ꯑꯩꯁꯤ ꯉꯁꯥꯏ ꯑꯩꯈꯣꯏ ꯏꯃꯥꯟꯅꯕꯁꯤꯡ ꯏꯁꯩ ꯁꯛꯄ ꯏꯁꯩ ꯌꯦꯡꯂꯨꯔꯒ ꯍꯜꯂꯛꯄꯗ ꯇꯨꯝꯃꯒ ꯑꯗꯨꯝ ꯂꯩꯔꯕꯅꯤ ꯑꯗꯨꯒ ꯀꯃꯥꯏꯅ ꯃꯥꯡꯒꯣꯟꯗ ꯐꯝꯃꯤꯅꯣ ꯑꯩ ꯈꯪꯗ꯭ꯔꯦ ꯅꯪꯅ ꯏꯁꯩ ꯌꯦꯡꯂꯨꯔꯒ ꯍꯜꯂꯛꯄꯗ ꯀꯔꯤꯗꯤ ꯊꯦꯡꯅꯈꯤ ꯍꯥꯏꯕꯗꯤ ꯅꯁꯥꯗ ꯁ꯭ꯋꯥꯏ ꯂꯥꯎꯕ ꯈꯣꯠꯄ ꯇꯨ ꯆꯨꯡꯈꯤꯕꯒ ꯊꯦꯡꯅꯕ꯭ꯔꯣ ꯑꯗꯨꯝꯅ ꯑꯃꯥꯏꯕ ꯖꯨꯒꯤꯟꯗ꯭ꯔꯣꯅ ꯍꯪꯂꯛꯄꯗꯨꯗ ꯇꯂꯨꯅ ꯃꯈꯣꯏꯅ ꯏꯁꯩ ꯍꯜꯂꯛꯄꯗ ꯍꯩꯇ꯭ꯔꯣꯏ ꯄꯥꯝꯕꯤ ꯑꯃꯒꯤ ꯃꯈꯣꯡꯗ ꯃꯍꯥꯛꯅ ꯌꯦꯡꯁꯤꯜꯂꯨꯕꯗ ꯀꯅꯥꯒꯨꯝꯕ ꯑꯃ ꯂꯩꯕ ꯊꯦꯡꯅꯈꯤ ꯃꯗꯨ ꯎꯔꯨꯕꯗꯒꯤ ꯃꯁꯥꯗ ꯁ꯭ꯋꯥꯏ ꯂꯥꯎꯕ ꯑꯃ ꯐꯥꯎꯈꯤ ꯍꯥꯏꯗꯨꯅ ꯋꯥꯔꯤ ꯂꯤꯔꯛꯈꯤ ꯃꯗꯨ ꯇꯥꯕꯗ ꯇꯂꯨꯒꯤ ꯃꯄꯥꯕꯨꯡꯅ ꯍꯣꯏ ꯅꯣꯏꯗꯤ ꯀꯩꯗꯧꯕꯒꯤ ꯍꯩꯇ꯭ꯔꯣꯏ ꯄꯥꯝꯕꯤ ꯑꯗꯨꯒꯤ ꯃꯈꯣꯡꯗ ꯂꯥꯛꯂꯤꯕ ꯑꯁꯣꯝ ꯃꯈꯥ ꯂꯩꯀꯥꯏꯗ ꯀꯣꯏꯔꯒ ꯂꯥꯛꯄ ꯌꯥꯗꯕ꯭ꯔꯣ ꯑꯗꯨꯝꯅ ꯆꯩꯔꯨꯕꯗꯨꯗ ꯑꯃꯥꯏꯕ ꯖꯨꯒꯤꯟꯗ꯭ꯔꯣꯅ ꯌꯥꯔꯦꯁꯦ ꯍꯧꯈ꯭ꯔꯕꯗꯤ ꯍꯧꯈ꯭ꯔꯦ ꯍꯧꯖꯤꯛꯇꯤ ꯑꯩꯅ ꯂꯩꯈꯥꯏ ꯇꯧꯔꯝꯂꯕꯅꯤꯅ ꯀꯔꯤ ꯑꯃꯠꯇ ꯇꯧꯔꯛꯂꯔꯣꯏꯀꯣ ꯏꯕꯨꯡꯉꯣꯁꯦ ꯅꯤꯡꯊꯤꯅ ꯄꯣꯊꯥꯍꯜꯂꯨꯔꯣ ꯑꯁꯨꯝꯅ ꯍꯥꯏꯔꯛꯄꯗꯒꯤ ꯇꯂꯨꯗꯣ ꯃꯃꯥꯅ ꯄꯨꯁꯤꯜꯂꯒ ꯅꯤꯡꯊꯤꯅ ꯄꯣꯊꯥꯍꯟꯈ꯭ꯔꯤ ꯃꯁꯤꯗꯒꯤꯗꯤ ꯃꯌꯥꯝꯁꯨ ꯂꯥꯏ ꯇꯤꯟ ꯈꯣꯏꯔꯝꯕ ꯂꯣꯏꯔꯕꯅꯤꯅ ꯃꯍꯩ ꯂꯣꯏꯅ ꯆꯠꯅꯈ꯭ꯔꯤ ꯃꯇꯝꯁꯦ ꯄꯨꯡ 3 ꯈꯔ ꯍꯦꯜꯂꯕꯅꯤ ꯃꯌꯥꯝꯁꯨ ꯅꯣꯡꯉꯥꯜꯂꯝꯗꯥꯏ ꯑꯁꯤꯗ ꯉꯥꯏꯍꯥꯛꯇꯤ ꯇꯨꯝꯅꯔꯨꯁꯤ ꯍꯥꯏꯗꯨꯅ ꯂꯣꯏꯅꯃꯛ ꯆꯠꯅꯈ꯭ꯔꯤ ꯑꯃꯥꯏꯕ ꯖꯨꯒꯤꯟꯗ꯭ꯔꯣꯁꯨ ꯃꯌꯨꯝꯂꯣꯝꯗ ꯇꯂꯨꯒꯤ ꯃꯄꯥꯕꯨꯡꯅ ꯄꯤꯕꯤꯕ ꯗꯣꯈꯤꯅꯥ ꯈꯔ ꯄꯨꯔꯒ ꯃꯌꯨꯝꯂꯣꯝꯗ ꯍꯟꯈ꯭ꯔꯤ ꯃꯗꯨꯒꯤ ꯃꯇꯨꯡ ꯇꯂꯨꯒꯤ ꯃꯄꯥꯕꯨꯡꯁꯨ ꯏꯃꯨꯡꯗ ꯆꯪꯗꯨꯅ ꯃꯈꯣꯏꯁꯨ ꯅꯣꯡꯉꯥꯜꯂꯝꯗꯥꯏ ꯑꯁꯤꯗ ꯉꯥꯏꯍꯥꯛꯇ ꯑꯣꯏꯔꯕꯁꯨ ꯄꯣꯊꯥꯁꯤ ꯍꯥꯏꯗꯨꯅ ꯑꯗꯨꯃꯛ ꯄꯣꯊꯥꯅꯈ꯭ꯔꯤ ꯃꯇꯝ ꯑꯁꯤ ꯍꯧꯈ꯭ꯔꯤ ꯍꯧꯖꯤꯛꯇꯤ ꯇꯂꯨꯅ ꯂꯥꯏꯑꯣꯛꯅꯈꯤꯕꯒꯤ ꯋꯥꯔꯤ ꯑꯁꯦ ꯂꯩꯀꯥꯏ ꯈꯨꯜ ꯑꯗꯨꯗ ꯁꯦꯠ ꯀꯥꯏꯅ ꯅꯤꯟꯈꯤ ꯑꯁꯨꯝ ꯃꯇꯝ ꯈꯔ ꯍꯧꯈꯤꯕꯅ ꯍꯧꯖꯤꯛꯇꯤ ꯅꯣꯡꯖꯨ ꯄꯟꯊꯥ ꯌꯧꯁꯤꯜꯂꯛꯂꯤ ꯅꯣꯡꯖꯨ ꯄꯟꯊꯥ ꯌꯧꯁꯤꯜꯂꯛꯂꯕꯅꯤꯅ ꯍꯧꯖꯤꯛꯇꯤ ꯏꯅꯧ ꯂꯥꯛꯂꯤ ꯃꯔꯝ ꯑꯗꯨꯅ ꯍꯩꯇ꯭ꯔꯣꯏ ꯄꯥꯝꯕꯤ ꯑꯗꯨꯅ ꯂꯩꯔꯤꯕ ꯂꯧꯀꯣꯜ ꯑꯗꯨꯗ ꯏꯁꯤꯡ ꯏꯅꯧ ꯂꯥꯛꯄꯅ ꯃꯤ ꯄꯨꯝꯅꯃꯛ ꯉꯥ ꯐꯥꯅꯕꯒꯤꯗꯃꯛꯇ ꯌꯥꯝꯅ ꯆꯠꯅꯔꯤ ꯑꯁꯨꯝꯅ ꯇꯧꯗꯨꯅ ꯂꯩꯀꯥꯏ ꯑꯗꯨꯗ ꯂꯩꯕ ꯏꯟ ꯆꯤꯡꯕꯤ ꯃꯈꯣꯏ ꯈꯔꯁꯨ ꯍꯩꯇ꯭ꯔꯣꯏ ꯄꯥꯝꯕꯤ ꯑꯗꯨꯒꯤ ꯃꯈꯣꯡꯗ ꯂꯩꯔꯤꯕ ꯂꯧꯈꯣꯡ ꯑꯗꯨꯗ ꯂꯥꯛꯇꯨꯅ ꯏꯟ ꯁꯣꯜꯂꯤ ꯑꯗꯨꯒ ꯑꯇꯣꯞꯄ ꯃꯤꯑꯣꯏ ꯈꯔꯁꯨ ꯂꯧꯄꯥꯛ ꯑꯗꯨꯒꯤ ꯃꯇꯥꯏꯗ ꯂꯩꯔꯤꯕ ꯀꯣꯝ ꯃꯆꯥꯁꯤꯡ ꯄꯥꯠ ꯃꯆꯥꯁꯤꯡ ꯑꯃꯗꯤ ꯑꯁꯥꯡꯕ ꯄꯨꯈ꯭ꯔꯤ ꯃꯇꯦꯛ ꯂꯩꯔꯤꯕꯁꯤꯡ ꯑꯗꯨꯗ ꯃꯈꯣꯏꯁꯨ ꯈꯣꯏꯊꯥ ꯂꯪꯊꯥ ꯇꯧꯗꯨꯅ ꯉꯥ ꯐꯥꯔꯤ ꯂꯧꯕꯨꯛ ꯑꯗꯨꯗ ꯉꯥ ꯐꯥꯕ ꯃꯤꯑꯣꯏꯁꯤꯡꯅ ꯄ꯭ꯔꯤꯛ ꯁꯧꯗꯨꯅ ꯂꯩꯔꯤ ꯀꯨꯝꯒꯤ ꯏꯅꯧ ꯂꯥꯛꯄꯅ ꯃꯔꯝ ꯑꯣꯏꯔꯒ ꯍꯧꯖꯤꯛꯇꯤ ꯂꯧꯄꯥꯛ ꯑꯗꯨꯁꯨ ꯏꯁꯤꯡꯅ ꯀꯥ ꯍꯦꯟꯅ ꯊꯨꯝꯖꯤꯟꯈ꯭ꯔꯤ ꯀꯔꯤꯒꯨꯝꯕꯗ ꯏꯁꯤꯡꯁꯦ ꯑꯃꯨꯛꯀ ꯍꯥꯏꯒꯠꯂꯛꯂꯕꯗꯤ ꯂꯧ ꯄꯨꯝꯅꯃꯛ ꯊꯨꯝꯈꯤꯗꯨꯅ ꯆꯥꯕ ꯌꯥꯗꯕꯒꯤ ꯐꯤꯕꯝꯗ ꯂꯥꯛꯂꯤ
ꯂꯧꯒꯤ ꯂꯧꯄꯨꯁꯤꯡ ꯑꯗꯨꯗꯤ ꯃꯊꯥ ꯁꯥꯅꯔꯤ ꯑꯗꯨꯕꯨ ꯂꯧ ꯎꯕ ꯌꯥꯎꯗꯕ ꯍꯥꯏꯕꯗꯤ ꯂꯧ ꯊꯨꯝꯕ ꯌꯧꯗꯕ ꯃꯤꯑꯣꯏꯁꯤꯡ ꯑꯗꯨꯗꯤ ꯌꯥꯝꯅ ꯍꯔꯥꯎ ꯅꯨꯡꯉꯥꯏꯅ ꯉꯥ ꯐꯥꯅꯔꯤ ꯑꯁꯨꯝꯅ ꯇꯧꯗꯨꯅ ꯂꯩꯀꯥꯏ ꯑꯗꯨꯗ ꯂꯩꯕ ꯃꯈꯣꯏ ꯃꯤꯑꯣꯏ ꯈꯔꯁꯨ ꯍꯥꯏꯕꯗꯤ ꯅꯨꯄꯤ ꯏꯟ ꯁꯣꯟꯕꯤ ꯈꯔꯁꯨ ꯃꯐꯝ ꯑꯗꯨꯗ ꯍꯩꯇ꯭ꯔꯣꯏ ꯄꯥꯝꯕꯤ ꯑꯗꯨꯒꯤ ꯃꯈꯣꯡꯗ ꯏꯟ ꯁꯣꯟꯗꯨꯅ ꯂꯩꯔꯤ ꯑꯁꯨꯝꯅ ꯃꯈꯣꯏꯅ ꯂꯧꯈꯣꯡ ꯑꯗꯨꯗ ꯏꯟ ꯁꯣꯟꯕꯗꯨꯗ ꯉꯥꯗꯣ ꯌꯥꯝꯅ ꯃꯔꯥꯡ ꯀꯥꯏꯅ ꯆꯂꯨꯞ ꯁꯂꯨꯞ ꯐꯥꯔꯤ ꯃꯗꯨꯅ ꯌꯥꯝꯅ ꯅꯨꯡꯉꯥꯏꯕ ꯍꯥꯏꯕꯗꯨ ꯑꯣꯏꯔꯤ ꯑꯗꯨꯒ ꯂꯝꯕꯤꯒꯤ ꯅꯥꯛ ꯌꯦꯠꯇꯁꯨ ꯃꯈꯣꯏ ꯀꯌꯥ ꯑꯃꯁꯨ ꯌꯥꯝꯅ ꯅꯨꯡꯉꯥꯏꯅ ꯉꯥꯁꯤꯡꯗꯣ ꯐꯥꯅꯔꯤ ꯑꯁꯨꯝꯅ ꯇꯧꯗꯨꯅ ꯅꯨꯃꯤꯠ ꯅꯤꯅꯤ ꯍꯨꯝꯅꯤ ꯉꯥ ꯐꯥꯅꯔꯛꯄꯗꯒꯤ ꯉꯥꯗꯣ ꯃꯔꯥꯡ ꯀꯥꯏꯅ ꯐꯥꯅꯔꯛꯇ꯭ꯔꯤ ꯑꯁꯨꯝ ꯂꯣꯏꯁꯤꯜꯂꯛꯂꯤ ꯑꯗꯨꯒ ꯏꯁꯤꯡꯁꯨ ꯇꯞꯅ ꯇꯞꯅ ꯃꯌꯦꯡ ꯇꯥꯊꯈ꯭ꯔꯤ ꯑꯗꯨꯕꯨ ꯍꯧꯖꯤꯛꯃꯛꯁꯨ ꯂꯧꯈꯣꯡ ꯑꯗꯨꯗ ꯃꯤꯑꯣꯏ ꯈꯔꯗꯤ ꯑꯗꯨꯃꯛ ꯏꯟ ꯁꯣꯜꯂꯤ ꯃꯍꯧꯁꯥꯒꯨꯝꯅ ꯅꯨꯃꯤꯠꯇꯣ ꯃꯈꯣꯏ ꯃꯤꯑꯣꯏ ꯈꯔ ꯃꯈꯣꯏ ꯃꯔꯤꯃꯨꯛ ꯏꯟ ꯁꯣꯟꯗꯨꯅ ꯌꯥꯝꯅ ꯋꯥꯔꯤ ꯅꯨꯡꯉꯥꯏꯅ ꯁꯥꯟꯅꯗꯨꯅ ꯏꯟ ꯁꯣꯜꯂꯤꯉꯩ ꯃꯇꯝꯅꯤ ꯃꯇꯝꯁꯤ ꯅꯨꯡꯊꯤꯜꯒꯤ ꯄꯨꯡ 4 ꯇꯥꯔꯛꯂꯕꯅꯤ ꯃꯇꯝ ꯑꯗꯨꯗ ꯃꯈꯣꯏ ꯑꯅꯤ ꯑꯃꯗꯤ ꯑꯩꯈꯣꯏ ꯀꯥꯔꯒꯦ ꯅꯨꯃꯤꯠ ꯇꯥꯁꯜꯂꯛꯂꯦ ꯉꯥꯁꯨ ꯀꯌꯥ ꯐꯥꯗ꯭ꯔꯦ ꯍꯥꯏꯗꯨꯅ ꯀꯥꯈ꯭ꯔꯤ ꯑꯗꯨꯒ ꯃꯈꯣꯏ ꯑꯅꯤ ꯑꯃꯗꯤ ꯍꯧꯖꯤꯛꯁꯨ ꯏꯟ ꯁꯣꯟꯗꯨꯅ ꯑꯗꯨꯃꯛ ꯂꯩꯍꯧꯔꯤ ꯃꯇꯝ ꯑꯗꯨꯗ ꯉꯁꯥꯏ ꯃꯈꯩ ꯐꯥꯔꯝꯗꯕ ꯉꯥꯁꯤꯡꯗꯣ ꯏꯊꯥ ꯊꯥꯖꯗꯅ ꯏꯟ ꯁꯣꯟꯕꯤ ꯑꯅꯤꯅ ꯂꯩꯔꯤꯉꯩ ꯃꯇꯝ ꯑꯗꯨꯗ ꯉꯥꯗꯣ ꯑꯁꯨꯝ ꯐꯥꯒꯠꯂꯛꯈꯤ ꯉꯥꯗꯣ ꯌꯥꯝꯅ ꯑꯁꯨꯝ ꯐꯥꯒꯠꯂꯛꯄ ꯑꯗꯨꯅ ꯏꯟ ꯁꯣꯟꯕꯤ ꯑꯅꯤ ꯑꯗꯨꯁꯨ ꯌꯥꯝꯅ ꯅꯨꯡꯉꯥꯏꯈꯠꯂꯛꯄ ꯍꯥꯏꯕꯗꯨ ꯑꯣꯏꯔꯤ ꯑꯁꯨꯝꯅ ꯇꯧꯗꯨꯅ ꯅꯨꯃꯤꯠꯇꯤ ꯇꯞꯅ ꯇꯥꯁꯜꯂꯛꯏ ꯅꯨꯃꯤꯠ ꯇꯥꯁꯜꯂꯛꯄ ꯑꯗꯨꯗ ꯏꯟ ꯁꯣꯟꯃꯤꯟꯅꯔꯤꯕ ꯃꯈꯣꯏ ꯑꯅꯤꯒꯤ ꯃꯅꯨꯡꯗꯒꯤ ꯊꯔꯣꯅ ꯍꯥꯏ ꯌꯥꯏꯅꯨꯕꯤ ꯀꯥꯟꯅꯅꯕ ꯇꯧꯔꯁꯤ ꯅꯨꯃꯤꯠꯁꯤ ꯃꯝꯁꯤꯜꯂꯛꯂꯦꯍꯦ ꯀꯅꯥꯁꯨ ꯂꯩꯇ꯭ꯔꯦ ꯁ꯭ꯋꯥꯏꯁꯤꯗ ꯑꯥꯗ ꯂꯥꯡ ꯊꯥꯕ ꯃꯈꯣꯏ ꯑꯃꯅꯤꯗꯤ ꯂꯩꯔꯤ ꯑꯁꯤ ꯅꯠꯇꯅ ꯀꯅꯥꯁꯨ ꯂꯩꯇ꯭ꯔꯦ ꯃꯈꯣꯏꯁꯨ ꯀꯥꯒꯗꯧꯔꯤꯕ꯭ꯔꯥ ꯀꯩꯅꯣꯝꯃ ꯇꯧꯔꯦ ꯑꯩꯈꯣꯏꯁꯨꯅꯦ ꯀꯥꯟꯅꯅꯕ ꯇꯧꯔꯁꯤ ꯑꯗꯨꯝꯅ ꯊꯔꯣꯅ ꯍꯥꯏꯔꯛꯄ ꯑꯗꯨꯗ ꯌꯥꯏꯅꯨꯕꯤꯅ ꯏꯆꯦ ꯑꯩꯗꯤ ꯉꯥꯏꯍꯥꯛ ꯂꯩꯍꯧꯈꯤꯒꯦ ꯉꯥꯁꯦ ꯑꯣꯟꯊꯣꯛꯅ ꯌꯥꯝꯅ ꯐꯥꯔꯛꯈ꯭ꯔꯦ ꯑꯗꯨꯝꯅ ꯍꯥꯏꯕꯗꯨꯗ ꯊꯔꯣꯅ ꯍꯩ ꯃꯐꯝꯁꯤ ꯍꯥꯏꯅꯕ ꯃꯐꯝꯅꯤꯅꯦ ꯑꯩꯈꯣꯏꯗ ꯂꯩꯔꯤꯕ ꯍꯩꯇ꯭ꯔꯣꯏ ꯄꯥꯝꯕꯤ ꯃꯈꯣꯡ ꯑꯁꯤꯁꯨꯅꯦ ꯃꯤꯅ ꯍꯥꯏꯅꯔꯤꯕ ꯃꯐꯝꯅꯤ ꯍꯩ ꯀꯨꯏꯅ ꯂꯩꯊꯔꯒꯨꯝꯁꯤ ꯅꯪꯒꯤ ꯈꯜꯂꯒꯅꯦ ꯉꯥꯏꯍꯥꯛꯄꯨꯗꯤ ꯂꯩꯕꯤꯔꯒꯦ ꯑꯁꯨꯝꯅ ꯍꯥꯏꯅꯗꯨꯅ ꯃꯈꯣꯏ ꯑꯅꯤꯗꯣ ꯋꯥꯔꯤ ꯋꯥꯇꯥꯏ ꯁꯥꯟꯅꯗꯨꯅ ꯂꯩꯔꯤ ꯃꯇꯝ ꯑꯗꯨꯗ ꯌꯥꯏꯅꯨꯕꯤꯅ ꯑꯩꯗꯤ ꯃꯐꯝ ꯑꯁꯤꯗ ꯂꯥꯛꯄ ꯀꯨꯏꯗ꯭ꯔꯤꯕꯅꯤ나 ꯃꯐꯝ ꯑꯁꯤꯒꯤ ꯋꯥꯔꯤ ꯊꯣꯏꯅꯕꯨ ꯈꯪꯗꯦ ꯏꯆꯦ ꯃꯁꯤꯕꯨ ꯍꯥꯏꯅꯕ꯭ꯔꯅꯦ ꯋꯥꯐꯝ ꯑꯗꯨ ꯇꯥꯕꯗ ꯊꯔꯣꯅ ꯃꯃꯥꯡꯗ ꯇꯧꯈꯤꯕ ꯊꯕꯛ ꯈꯔ ꯆꯤꯡꯊꯣꯛꯇꯨꯅ ꯉꯥꯡꯂꯤ ꯍꯥꯏꯕꯗꯤ ꯍꯩꯇ꯭ꯔꯣꯏ ꯄꯥꯝꯕꯤ ꯑꯗꯨꯒꯤ ꯃꯈꯣꯡꯗ ꯂꯥꯏ ꯑꯣꯛꯅꯈꯤꯕ ꯑꯃꯗꯤ ꯊꯦꯡꯅꯈꯤꯕꯁꯤꯡꯒꯤ ꯋꯥꯔꯤ ꯂꯤꯔꯤ ꯃꯇꯝ ꯑꯗꯨꯗ ꯌꯥꯏꯅꯨꯕꯤꯅ ꯏꯆꯦ ꯂꯥꯏ ꯇꯤꯟ ꯑꯣꯛꯅꯕ ꯈꯗ꯭ꯔꯣ ꯁꯤꯕ ꯅꯥꯕꯗꯤ ꯌꯥꯎꯗꯕ꯭ꯔꯣ ꯁꯤꯕ ꯅꯥꯕ ꯍꯥꯏꯕꯁꯤ ꯉꯍꯥꯟꯋꯥꯏ ꯉꯜꯂꯤꯉꯩꯒꯤ ꯃꯇꯝꯗ ꯁꯥꯏꯀꯜ ꯊꯧꯔꯒ ꯁꯤꯒꯤ ꯂꯝꯕꯤꯁꯤꯗ ꯅꯨꯄꯥ ꯑꯃ ꯂꯥꯛꯏ ꯍꯥꯏ ꯃꯇꯝꯗꯨꯗꯗꯤꯅꯦ ꯁꯤꯒꯤ ꯂꯧꯀꯣꯜꯒꯥꯁꯤ ꯌꯥꯝꯅ ꯄꯥꯛ ꯁꯟꯅ ꯂꯩꯇ꯭ꯔꯤꯕꯖꯥꯠꯅꯤꯗ ꯌꯥꯝꯅ ꯁꯣꯡꯂꯤꯕꯖꯥꯠꯅꯤ ꯑꯗꯨꯗꯨꯒꯅꯦ ꯂꯝꯕꯤꯁꯤꯁꯨ ꯍꯧꯖꯤꯛꯇꯤ ꯀꯣꯏꯂꯥꯒ ꯊꯥꯗꯅ ꯌꯥꯝꯅ ꯅꯥꯟꯅ ꯁꯦꯝꯃꯦꯗꯅ ꯃꯇꯝꯗꯨꯗꯗꯤ ꯀꯣꯏꯂꯥꯒ ꯊꯥꯗ꯭ꯔꯤꯉꯩ ꯄꯤꯁꯛ ꯄꯤꯛꯂꯤꯉꯩ ꯃꯇꯝ ꯑꯣꯏꯔꯕꯖꯥꯠꯅꯤ ꯏꯆꯦ ꯑꯗꯨ ꯃꯇꯝꯗꯒꯤ ꯁꯤꯒꯤ ꯍꯩꯇ꯭ꯔꯣꯏ ꯄꯥꯝꯕꯤꯁꯤ ꯑꯗꯨꯝ ꯍꯧꯔꯛꯂꯕ ꯖꯥꯠꯂꯣ ꯃꯇꯝꯗꯨꯗꯗꯤ ꯍꯩꯇ꯭ꯔꯣꯏ ꯄꯥꯝꯕꯤꯁꯤ ꯊꯣꯏꯅ ꯆꯥꯎꯗ꯭ꯔꯤꯕꯖꯥꯠꯅꯤꯗ ꯍꯧꯖꯤꯛꯄꯨꯗꯤ ꯋꯥꯡ ꯆꯥꯎꯔꯤ ꯂꯤꯁꯨ ꯂꯤꯔꯦꯗꯅ ꯑꯗꯨꯗꯨꯒꯅꯦ ꯃꯥꯅ ꯁꯥꯏꯀꯜ ꯊꯧꯔꯒ ꯁꯨꯝ ꯂꯥꯛꯄꯗ ꯁꯤꯒꯤ ꯍꯩꯇ꯭ꯔꯣꯏ ꯄꯥꯝꯕꯤ ꯑꯁꯤꯒꯤ ꯃꯊꯛꯇꯅꯦ ꯃꯈꯣꯏ ꯃꯤꯑꯣꯏ 8ꯈꯛꯅꯦ ꯐꯝꯂꯒꯅꯦ ꯂꯥꯎꯗꯨꯅ ꯂꯩꯔꯝꯃꯤ ꯍꯥꯏꯌꯦ ꯃꯗꯨꯗꯒꯤꯅꯦ ꯁꯥꯏꯀꯜ ꯊꯧꯔꯒ ꯂꯥꯛꯄ ꯅꯨꯄꯥꯗꯣ ꯑꯃꯨꯛꯇꯣꯏꯕ ꯄꯥꯈꯠꯇꯅꯅꯦ ꯁꯥꯏꯀꯜꯗꯣ ꯍꯣꯠꯇꯅ ꯊꯧꯔꯛꯂꯕꯖꯥꯠꯅꯤ ꯑꯗꯨꯕꯨꯅꯦ ꯁꯥꯏꯀꯜ ꯊꯧꯔꯤꯕ ꯑꯗꯨꯗꯅꯦ ꯑꯃꯨꯛꯇꯣꯏꯕ ꯁꯥꯏꯀꯜꯒꯤ ꯀ꯭ꯂꯤꯌꯥꯔꯗ ꯅꯞꯄ ꯌꯥꯎ ꯑꯗꯒꯤ ꯐ꯭ꯔꯦꯝꯗ ꯇꯣꯡꯕ ꯌꯥꯎ ꯃꯈꯣꯏ 8ꯁꯤ ꯄꯨꯂꯞ ꯇꯣꯡꯂꯛꯄꯅꯤ ꯍꯥꯏꯔꯤ ꯑꯗꯨꯗꯒꯤꯗꯤ ꯁꯥꯏꯀꯜ ꯊꯧꯕ ꯅꯨꯄꯥꯗꯣ ꯊꯧꯕ ꯉꯝꯂꯛꯇꯗꯨꯅ ꯋꯥꯃꯟꯗꯅꯅꯦ ꯁꯥꯏꯀꯜꯗ ꯂꯪꯊꯣꯛꯂꯝꯂꯒ ꯃꯌꯨꯝ ꯌꯧꯅꯅꯕ ꯆꯦꯜꯂꯛꯑꯦꯅ ꯍꯥꯏ ꯑꯗꯨꯗꯒꯤ ꯅꯨꯄꯥꯗꯣ ꯃꯌꯨꯝ ꯌꯧꯕꯗꯅꯦ ꯆꯣꯔꯣꯟ ꯄꯔꯣꯟ ꯄꯠꯂꯣꯟꯗ ꯂꯣꯟꯕꯗꯒꯤ ꯃꯥꯏꯕ ꯃꯥꯏꯕꯤ ꯀꯧꯗꯅ ꯌꯦꯡꯕ ꯌꯥꯕ ꯌꯦꯡꯈꯤ ꯑꯗꯨꯕꯨꯅꯦ ꯁꯨꯡꯐꯠ ꯐꯠꯈꯤꯗꯦ ꯑꯗꯨꯝꯅ ꯉꯥꯎꯅ ꯐꯩꯅ ꯃꯇꯝ ꯈꯔ ꯅꯥꯔꯝꯂꯒ ꯃꯕꯨꯛ ꯀꯟꯈꯠꯇꯨꯅ ꯂꯩꯈꯤꯗꯦꯌꯦ ꯑꯗꯨꯗꯒꯤꯅꯤ ꯃꯐꯝꯁꯦ ꯍꯦꯟꯅ ꯀꯤꯅꯕ ꯑꯃ ꯑꯣꯏꯈ꯭ꯔꯤꯕꯁꯦ ꯃꯥꯏꯕ ꯃꯥꯏꯕꯤꯁꯤꯡꯅ ꯍꯥꯏꯕꯗꯅꯦ ꯃꯐꯝ ꯑꯁꯤꯗꯅꯦ ꯍꯦꯂꯣꯏ 8ꯀꯤ ꯁꯥꯟꯅꯕꯨꯡ ꯑꯣꯏꯌꯦꯗꯅ ꯍꯥꯏ ꯏꯆꯦ ꯍꯦꯂꯣꯏ 8ꯇꯤ ꯃꯈꯣꯏꯗꯤ ꯃꯤ ꯍꯥꯠꯇꯕꯗꯥꯏꯅꯦ ꯆꯨꯝꯅ ꯃꯈꯣꯏꯅ ꯄꯥꯝꯂꯤꯕ ꯆꯥꯛꯊꯥꯛꯇꯨ ꯈꯔ ꯄꯤꯔꯒ ꯑꯗꯨꯝ ꯌꯥꯏꯌꯦꯅ ꯍꯥꯏꯅꯕꯗꯥꯏꯅꯦ ꯍꯣ ꯑꯗꯨꯗ ꯅꯠꯇꯅꯅꯦ ꯃꯐꯝ ꯑꯁꯤꯗ ꯊꯥꯏꯅ ꯂꯩꯔꯝꯕ ꯑꯃꯥꯏꯕ ꯑꯃꯥꯏꯕꯤꯁꯤꯡꯅꯅꯦ ꯂꯥꯏ ꯁꯥꯟꯅꯔꯒ ꯃꯐꯝ ꯑꯁꯤꯗ ꯂꯥꯏ ꯇꯤꯟꯐꯝ ꯍꯦꯛ ꯑꯣꯏꯕꯖꯥꯠꯅꯤꯗ ꯑꯗꯨꯗꯒꯤꯗꯤꯅꯦ ꯃꯐꯝ ꯑꯁꯤꯗꯅꯦ ꯇꯤꯟꯃꯨ ꯐꯠꯇꯕ ꯂꯥꯏꯃꯨ ꯐꯠꯇꯕ ꯈꯔꯁꯨ ꯂꯩꯕꯖꯥꯠꯅꯤ ꯁꯥꯏꯀꯜ ꯊꯧꯕ ꯅꯨꯄꯥ ꯑꯗꯨꯅ ꯑꯣꯛꯅꯈꯤꯕꯗꯣ ꯍꯦꯂꯣꯏꯗ ꯅꯠꯇ꯭ꯔ ꯃꯥꯜꯂꯦꯗ ꯂꯥꯏꯃꯨꯁꯨ ꯌꯥꯎꯋꯦꯅ ꯍꯥꯏ ꯂꯥꯏꯃꯨ ꯑꯗꯨꯅ ꯊꯋꯥꯏ ꯃꯤꯔꯦꯜ ꯑꯗꯨ ꯂꯧꯈꯤꯕꯅꯦꯅ ꯍꯥꯏꯅꯩ ꯑꯗꯨꯗꯒꯤꯗꯤꯅꯦ ꯃꯐꯝ ꯑꯁꯤꯗ ꯀꯅꯥꯁꯨ ꯆꯠꯅꯔꯨꯗ꯭ꯔꯦꯅ ꯍꯥꯏ ꯀꯤꯅꯗꯅ ꯑꯌꯨꯛ ꯅꯨꯡꯊꯤꯜꯒꯤ ꯃꯇꯝꯗꯗꯤ ꯃꯈꯣꯏ ꯃꯔꯤ ꯃꯉꯥ ꯃꯥꯟꯅꯔꯒ ꯈꯔ ꯆꯠꯄꯖꯥꯠꯅꯤ ꯂꯧꯒꯨꯝꯕ ꯅꯨꯄꯤꯈꯩꯒꯥꯁꯤ ꯑꯃꯨꯛꯇꯣꯏꯕ ꯀꯤꯗꯅꯅꯦ ꯅꯨꯃꯤꯠꯁꯦ ꯌꯨꯡꯂꯛꯄ ꯍꯥꯏꯕꯗꯤ ꯄꯨꯡ 12ꯒ ꯇꯥꯈꯠꯂꯛꯂꯕꯗꯤꯅꯦ ꯃꯌꯨꯝꯂꯣꯝꯗ ꯍꯦꯛꯇ ꯃꯈꯥꯔꯛꯑꯦꯅ ꯍꯥꯏ ꯅꯍꯥꯟꯋꯥꯏꯗꯁꯨ ꯂꯧꯔꯤꯡꯕꯤ ꯀꯌꯥ ꯂꯥꯏ ꯑꯣꯛꯅꯗꯅ ꯑꯃꯨꯛꯇꯣꯏꯕ ꯑꯁ ꯌꯥꯝ ꯇꯧꯈ꯭ꯔꯕ ꯖꯥꯠꯅꯤꯗ
ꯑꯁꯨꯝꯅ ꯊꯔꯣꯅ ꯉꯁꯥꯏꯗꯒꯤ ꯂꯤꯔꯤꯕ ꯋꯥꯔꯤ ꯑꯗꯣ ꯌꯥꯏꯅꯨꯕꯤ ꯃꯨꯟꯅ ꯑꯗꯨꯃꯛ ꯇꯥꯔꯤ ꯑꯗꯨꯕꯨ ꯃꯍꯥꯛꯇꯤ ꯊꯣꯏꯅ ꯍꯦꯟꯅ ꯀꯤꯗꯕꯒꯨꯝ ꯇꯧꯏ ꯃꯇꯝ ꯑꯗꯨꯗ ꯂꯩꯈꯤꯕꯒꯤ ꯋꯥꯅꯤ ꯍꯧꯖꯤꯛꯇꯤ ꯀꯔꯤꯁꯨ ꯇꯧꯔꯛꯂꯔꯣꯏꯗ ꯍꯥꯏꯗꯨꯅ ꯃꯆꯤꯟꯇꯁꯨ ꯁꯣꯜꯂꯤ ꯃꯇꯝ ꯑꯗꯨꯗ ꯊꯔꯣꯅ ꯍꯥꯏ ꯑꯗꯨꯃ ꯇꯤꯡꯈꯦꯠ ꯂꯩꯈꯠꯀꯅꯨ ꯂꯥꯏ ꯍꯥꯏꯕꯁꯤ ꯂꯩꯇꯕ ꯅꯠꯇꯦ ꯂꯩꯈ꯭ꯔꯕꯖꯥꯠꯅꯤꯀꯣ ꯀꯅꯥꯅ ꯈꯪꯅꯤ ꯑꯩꯈꯣꯏ ꯑꯅꯤꯗꯅꯤ ꯂꯩꯔꯤꯕ ꯑꯁꯨꯝꯅ ꯍꯥꯏꯔꯒ ꯊꯔꯣꯅ ꯀꯣꯏꯂꯩ ꯂꯩꯗꯨꯅ ꯌꯦꯡꯊꯣꯔꯛꯄꯗꯗꯤ ꯉꯁꯥꯏ ꯂꯥꯡ ꯊꯥꯕꯒꯤ ꯃꯈꯣꯏ ꯅꯤꯄꯥ ꯈꯔ ꯂꯩꯈꯤꯕ ꯑꯗꯨꯁꯨ ꯂꯩꯔꯝꯗ꯭ꯔꯤ ꯃꯇꯝ ꯑꯗꯨꯗ ꯊꯔꯣꯅ ꯍꯩ ꯅꯤꯄꯥ ꯈꯔ ꯂꯥꯡ ꯊꯥꯔꯝꯕꯗꯨꯁꯨ ꯊꯥꯈꯤꯗ꯭ꯔꯦ ꯂꯣꯏꯅꯃꯛ ꯀꯥꯟꯅꯈ꯭ꯔꯕ ꯃꯥꯜꯂꯦ ꯃꯝꯕꯅꯁꯨ ꯂꯣꯏꯔꯦ ꯊꯥꯕꯜꯕꯨꯗꯤ ꯊꯣꯛꯏ ꯍꯥꯏꯕꯕꯨ ꯀꯥꯔꯁꯤ ꯂꯥꯛꯑꯣ ꯑꯁꯨꯝꯅ ꯊꯔꯣꯗꯣ ꯏꯟꯅꯗꯣ ꯁꯣꯟꯀꯠꯂꯒ ꯍꯪꯒꯦꯟꯗꯒꯤ ꯏꯟꯅꯗꯣ ꯂꯧꯊꯣꯛꯂꯒ ꯃꯌꯨꯝꯂꯣꯝꯗ ꯀꯥꯈꯤꯅꯕꯒꯤꯗꯃꯛꯇ ꯁꯦꯝ ꯁꯥꯔꯛꯂꯤ ꯃꯇꯝ ꯑꯗꯨ ꯐꯥꯎꯕ ꯌꯥꯏꯅꯨꯕꯤꯗꯤ ꯏꯟꯅꯗꯣ ꯁꯣꯟꯗꯨꯅ ꯉꯥꯁꯤꯡꯗꯣ ꯑꯗꯨꯃꯛ ꯐꯥꯗꯨꯅ ꯂꯩꯔꯤ ꯃꯇꯝ ꯑꯗꯨꯗ ꯊꯔꯣꯅ ꯍꯩꯃꯥ ꯅꯪꯕꯨ ꯀꯥꯅꯅꯕ ꯇꯧꯔꯁꯤꯅꯦ ꯉꯥꯕꯨꯗꯤ ꯁꯂꯨꯞ ꯂꯛꯏ ꯍꯥꯏꯕꯕꯨ ꯁꯨꯝ ꯂꯩꯍꯧꯔꯕꯗꯤ ꯌꯥꯔꯔꯣꯏꯅꯦ ꯅꯪꯕꯣ ꯏꯆꯦ ꯈꯔ ꯍꯥꯟꯕꯤꯔꯝꯃꯣ ꯑꯩ ꯉꯥꯏꯍꯥꯛ ꯀꯣꯟꯊꯧꯈꯤꯒꯦ ꯍꯦ ꯅꯪ ꯑꯗꯨꯃꯥꯏꯅ ꯇꯧꯅꯨꯅꯦ ꯌꯦꯡꯉꯨ ꯃꯐꯝ ꯑꯁꯤꯗ ꯀꯔꯤ ꯊꯣꯛꯈꯤ ꯍꯥꯏꯕꯗꯨ ꯑꯩꯅ ꯅꯪꯉꯣꯟꯗ ꯂꯤꯕꯗꯒꯤ ꯅꯪ ꯈꯪꯂꯕ ꯅꯠꯇ꯭ꯔꯣ ꯏꯆꯦ ꯑꯗꯨꯕꯨꯗꯤ ꯆꯨꯝꯕ ꯁꯨꯃꯥꯏꯅ ꯇꯧꯔꯣ ꯌꯨꯝꯗ ꯏꯆे काबिरमो अदुगने अखोइगी युमदने मखोइ मपाबुंगला नत्रगना अंगांसिंगला अमा अइना लाओना हायदना खरा पाउ पिबिरमो मसीगी नुपिसिदिने हो फरे अइ हाबिरमगेको असुमना हाइरमलगा थरोदो मकोकता हंगेन पोरा अदु हापलबा मतुंगदा इन्नदो महाकी ngaगी कोनदुदा नमसिलगा परप काख्री अदुबु महाना चलमदाइदा याइनुबिदा पंगथेंग थेंगा लेरकलगनु नंगसु कारानबा तौरो मीबुदी पाउ हाइबिरमगे हाइरमलगा थरोदो परप काख्री मतम अदुदा याइनुबिना ngasai akhoi mari solambadu makhoi ani kakhibadagi nga yamna phari adagidi isi tharosi kakhrabanina akhoi ani da yenaramba ngadu ingonda pulap changatlani asomna khallaga yainubina innado sonkatli asomna innado sonkapa matamda yamlaba nga mayamama lakli matamadu da yainubina aina khanbadu sumledana siri haiduna ngado yamna nungana lawsali adubu mafamadu da kanagi khonjal tadi hangoi khongbagi makhol amati kaujing harongna khongbagi makhol natana labuk aduda kanamdagi makhol tadi aduga hauji yainubina in soliba lokhong aduda leiriba ising aduna choro launa chenbagi khonjal do ngasai makhai tarudrabasu haujikti tapna tarakli matam aduda yainubina matamse kayambu yamna thinglaba jano khangdini isi dubu yumdaga pau habiramdraba jala kanamta lakribasibo asumna khanduna leiringai yainubagi in mathak aduta nga jaw ama on khibagi saum ama phangi matam adu jainubina nga jaw hoiro malini asomna hairaga yainubi do yamna harawna indo jara sonkali adubu mahang inna do sonkatpa matam dadi inna do yamna kanna makhada yanthaduna laikhrei aduma laikhibudu yainubina yamna kanna singkhatna pa hona ringai mahaki matung lomda kanagumbi nupi na tragana nupa amana khuba khuduna yingbagi mawong ama tawrakhi matam aduda yainubbi do khangprek khangduna illado thadokri aduga tunglomda khanglei leduna yengthorokpadadi kana amata leiramdi yainubbi masa ado swai lawi haujik khuba khukhriba kanano haiduna mahakna koilei leduna jinglingai mahaki matunglomda kanagumba ama samlaga chatkibagi sawum ama phangi sawum adu phangbada yainubbi masa ado humangana pikangi koki sam sap jungkhatpagum tawri tuhau khyau chungni matam aduda yainubina hais mafamse isina sunga sai hairam labani ai yumda kaubana faranida in sisune pallaga laikhre kadai dabu pallibro khangre na tawrise asomna hairaga yainubina innado amukasu songkatnaba tawi adubu panduna adumak laikhre masidagi di yainubina kumtharaga kadai da pallibunu yenge haiduna in aduna lairiba adomda chabuk ising adu da kumtharai asomna yainubina ising adu ta chabuk kumtharak paduta magi makhongna karigumba wakok natragana u manba amata chabet auna nili matam maduda yainubina aima wa weramalini asomna khallaga yainubina mana neliba potato karinu yenge haiduna makhunna humjinduna yenglubadati makhunna karigumbi amata thengnakhidi matam maduda yainubina koima maduna karinu da hoji aina netkibadubo karai da mangkhregeni haiduna makhongna koima mari makhunna su mari adubu phangba kouba leiti adumna tawringegi matam maduta kanagumba ama in adugi pauragi makhong aduta leplaga leibadongna jainubina urakpadagi jainubina chatlawnga leithuklagi jingrubadadi
ꯃꯍꯥꯛꯀꯤ ꯃꯅꯥꯛꯇ ꯂꯩꯔꯝꯕ ꯃꯤꯑꯣꯏ ꯑꯃ ꯍꯧꯗꯨꯅ ꯀꯔꯤꯒꯨꯝꯕ ꯑꯃ ꯄꯥꯏꯔꯒ ꯆꯦꯟꯈꯤꯕꯗꯣ ꯌꯥꯏꯅꯣꯕꯤꯅ ꯎꯔꯤ ꯃꯗꯨ ꯎꯕꯗ ꯌꯥꯏꯅꯣꯕꯤꯅ ꯉꯥꯒꯤ ꯇꯨꯡꯒꯣꯜ ꯑꯗꯨ ꯂꯥꯛꯂꯒ ꯆꯤꯟꯈ꯭ꯔꯤ ꯃꯥꯜꯂꯦ ꯈꯜꯂꯗꯨꯅ ꯍꯦ ꯀꯅꯥꯅꯣ ꯍꯥꯏꯗꯨꯅ ꯌꯥꯏꯅꯣꯕꯤꯅ ꯀꯟꯅ ꯇꯥꯟꯅꯈꯤ ꯃꯇꯝ ꯑꯗꯨꯗ ꯃꯍꯥꯛꯀꯤ ꯃꯅꯥꯛꯇ ꯂꯩꯔꯝꯕ ꯃꯨꯁꯤꯟ ꯃꯨꯕ ꯃꯤꯒꯤ ꯃꯑꯣꯡ ꯃꯥꯟꯕ ꯑꯗꯣ ꯍꯧꯗꯨꯅ ꯆꯦꯟꯈ꯭ꯔꯦ ꯃꯇꯝ ꯑꯗꯨꯗ ꯌꯥꯏꯅꯣꯕꯤꯅꯁꯨ ꯌꯥꯝꯅ ꯀꯟꯅ ꯇꯥꯟꯅꯔꯛꯂꯤ ꯑꯁꯨꯝꯅ ꯇꯥꯟꯅꯔꯛꯄꯗ ꯃꯨꯁꯤꯟ ꯃꯨꯕ ꯃꯤꯒꯤ ꯃꯑꯣꯡꯁꯨ ꯃꯥꯟꯕ ꯀꯅꯥꯅꯣ ꯀꯔꯤꯅꯣꯗꯤ ꯈꯪꯗ꯭ꯔꯕ ꯅꯤꯄꯥ ꯑꯃꯒꯤ ꯃꯑꯣꯡ ꯃꯥꯟꯕ ꯑꯗꯣ ꯀꯟꯅ ꯁꯨꯝ ꯆꯦꯟꯈ꯭ꯔꯒ ꯎ ꯃꯔꯨꯝ ꯑꯃꯗ ꯂꯩꯁꯜꯂꯒ ꯂꯧꯄꯥꯛ ꯐꯥꯎꯗꯨꯅ ꯆꯦꯟꯊꯈꯤꯕꯗꯣ ꯌꯥꯏꯅꯣꯕꯤꯅ ꯎꯏ ꯑꯗꯨꯕꯨ ꯂꯥꯞꯃꯟꯈꯤꯕꯅ ꯑꯗꯨꯃꯛ ꯎꯈꯤꯗ꯭ꯔꯦ ꯃꯇꯝ ꯑꯗꯨꯗ ꯌꯥꯏꯅꯣꯕꯤꯅ ꯍꯩꯃꯥ ꯑꯩꯒꯤ ꯉꯥ ꯇꯨꯡꯒꯣꯜ ꯑꯗꯨꯛ ꯌꯥꯝꯕꯗꯨꯕꯨ ꯉꯥ ꯑꯗꯨꯛ ꯌꯥꯝꯕꯗꯨꯕꯨ ꯂꯣꯏꯅ ꯄꯨꯔ ꯆꯠꯈ꯭ꯔꯗꯅ ꯇꯧꯔꯤꯕꯁꯤꯗꯤ ꯑꯁ ꯍꯣꯔꯦꯟ ꯌꯨꯝꯗ ꯑꯩꯅ ꯀꯥꯔꯒ ꯀꯩꯅꯣꯅꯦ ꯇꯧꯔꯨꯗꯣꯏꯁꯤꯕꯣ ꯑꯁꯨꯝꯅ ꯌꯥꯏꯅꯣꯕꯤꯗꯣ ꯃꯁꯥꯗꯣ ꯐ꯭ꯔꯪ ꯐ꯭ꯔꯪ ꯆꯣꯡꯗꯨꯅ ꯀꯅꯥꯅꯣ ꯃꯤꯒꯤ ꯉꯥ ꯇꯨꯡꯒꯣꯜ ꯂꯥꯛꯂꯒ ꯆꯦꯜꯂꯤꯕꯗꯨꯕꯣ ꯍꯥꯏꯗꯨꯅ ꯂꯥꯎꯗꯨꯅ ꯑꯗꯨꯃꯛ ꯂꯩꯍꯧꯔꯤ ꯌꯥꯏꯅꯣꯕꯤ ꯃꯊꯥ ꯁꯥꯅ ꯃꯍꯥꯛꯀꯤ ꯏꯟꯅ ꯂꯩꯍꯧꯔꯤꯕ ꯑꯗꯣꯝꯗ ꯒꯝ ꯒꯝ ꯑꯗꯨꯃꯛ ꯂꯥꯛꯂꯤ ꯃꯇꯝ ꯑꯗꯨꯗ ꯃꯍꯥꯛꯀꯤ ꯏꯟꯗꯣ ꯀꯅꯥꯒꯨꯝꯕ ꯃꯤꯑꯣꯏ ꯑꯃꯅ ꯁꯣꯟꯀꯠꯇꯨꯅ ꯂꯩꯔꯤꯕꯗꯣ ꯌꯥꯏꯅꯣꯕꯤꯅ ꯎꯏ ꯊꯥꯕꯜꯒꯤ ꯃꯉꯥꯜ ꯑꯗꯨꯗ ꯎꯔꯤꯕꯗꯣ ꯃꯨꯁꯤꯟ ꯃꯨꯅ ꯑꯗꯨꯃꯛ ꯎꯏ ꯃꯤ ꯑꯗꯨꯅ ꯀꯔꯤ ꯐꯤꯔꯣꯜ ꯁꯦꯠ ꯆꯥꯔꯤꯕ ꯀꯔꯤ ꯃꯆꯨ ꯁꯦꯠꯂꯤꯕ ꯍꯥꯏꯕꯗꯨꯗꯤ ꯑꯃꯠꯇ ꯎꯕ ꯅꯠꯇꯦ ꯃꯨꯁꯤꯟ ꯃꯨꯅ ꯎꯔꯤꯕꯅꯤ ꯃꯇꯝ ꯑꯗꯨꯗ ꯌꯥꯏꯅꯣꯕꯤꯅ ꯀꯅꯥꯅꯣ ꯑꯁꯤꯅ ꯑꯃꯨꯛ ꯃꯤꯒꯤ ꯏꯟ ꯁꯣꯜꯂꯤꯁꯤꯅ ꯅꯨꯄꯤ ꯑꯣꯏꯔ ꯃꯥꯜꯂꯦꯅꯦ ꯑꯁꯨꯝꯅ ꯍꯥꯏꯔꯒ ꯌꯥꯏꯅꯣꯕꯤꯅ ꯆꯦꯟꯁꯤꯜꯂꯛꯂꯒ ꯀꯅꯥꯅꯣ ꯃꯤꯒꯤ ꯏꯟ ꯁꯣꯜꯂꯤꯕꯗꯨꯕꯣ ꯍꯥꯏꯗꯨꯅ ꯆꯪꯁꯤꯜꯂꯨꯕ ꯃꯇꯝꯗꯗꯤ ꯅꯨꯄꯤ ꯑꯗꯣ ꯀꯅꯥꯁꯨ ꯂꯩꯔꯝꯗꯦ ꯃꯇꯝ ꯑꯗꯨꯗ ꯌꯥꯏꯅꯣꯕꯤꯅ ꯀꯩꯅꯣꯅꯦ ꯍꯧꯖꯤꯛꯁꯤꯗ ꯅꯨꯄꯤ ꯑꯃ ꯂꯦꯞꯍꯧꯕꯗꯥꯏꯅꯦ ꯑꯗꯨꯒ ꯑꯩꯅ ꯁꯤꯒꯤ ꯎ ꯃꯔꯨꯝꯁꯤ ꯂꯥꯜꯂꯒ ꯂꯥꯛꯄꯗꯗꯤ ꯑꯃꯨꯛ ꯂꯩꯔꯝꯗ꯭ꯔꯦꯅꯦ ꯀꯗꯥꯏ ꯆꯠꯈ꯭ꯔꯖꯥꯠꯅꯣ ꯑꯁꯨꯝꯅ ꯈꯜꯂꯒ ꯑꯀꯣꯏꯕꯗꯨꯗ ꯀꯣꯏꯂꯩ ꯂꯩꯗꯨꯅ ꯌꯦꯡꯂꯤ ꯑꯁꯣꯝꯗꯅ ꯀꯝꯗꯧꯔꯤ ꯊꯥꯔꯣꯅ ꯄꯥꯎ ꯍꯥꯏꯔꯝꯕꯗꯒꯤ ꯌꯥꯏꯅꯣꯕꯤꯒꯤ ꯃꯄꯨꯔꯣꯏꯕꯗꯨꯅ ꯇꯧꯔꯗꯧꯅꯤ ꯃꯗꯨꯒꯤ ꯅꯨꯄꯤ ꯑꯗꯣ ꯍꯧꯖꯤꯛ ꯐꯥꯎꯕ ꯀꯥꯔꯛꯇꯦꯗꯅ ꯈꯜꯂꯦꯕ ꯑꯩꯅ ꯑꯉꯥꯡꯁꯤꯡ ꯅꯈꯣꯏꯕꯨ ꯈꯔ ꯆꯠꯂꯝꯕ ꯌꯥꯗꯕ꯭ꯔꯣ ꯑꯗꯨꯝꯅ ꯍꯥꯏꯔꯛꯄꯗꯨꯗ ꯌꯥꯏꯅꯣꯕꯤꯒꯤ ꯃꯆꯥꯅꯨꯄꯥ ꯑꯗꯨꯅ ꯑꯁ ꯑꯩ ꯆꯠꯀꯦ ꯇꯧꯕꯅꯦ ꯑꯗ ꯄꯥꯕꯨꯡ ꯂꯥꯛꯄꯁꯤꯗ ꯄꯥꯕꯨꯡꯅ ꯆꯠꯂꯨꯔꯣ ꯍꯥꯏꯕꯒꯤ ꯋꯥꯅꯤ ꯐꯔꯦ ꯐꯔꯦ ꯇꯣꯔꯆ ꯂꯥꯏꯠꯇꯨꯅ ꯀꯔꯥꯏ ꯂꯩꯈ꯭ꯔꯦ ꯉꯁꯥꯏꯅ ꯆꯠꯂꯝꯕꯁꯨ ꯌꯥꯏ ꯅꯣꯏꯕꯨ ꯀꯌꯥꯝ ꯀꯨꯏꯔꯒꯦ ꯍꯥꯏꯔꯝꯕ ꯑꯗꯨꯝꯅ ꯍꯪꯂꯨꯕ ꯑꯗꯨꯗ ꯍꯧꯖꯤꯛꯇ ꯊꯥꯔꯣꯅ ꯍꯥꯏꯔꯝꯕꯅꯤ ꯍꯥꯏꯗꯨꯅ ꯇꯝꯂꯤ ꯑꯁꯨꯝꯅ ꯇꯧꯗꯨꯅ ꯌꯥꯏꯅꯣꯕꯤꯒꯤ ꯃꯄꯨꯔꯣꯏꯕꯗꯣ ꯇꯣꯔꯆ ꯂꯥꯏꯠ ꯑꯃ ꯄꯥꯏꯔꯒ ꯒꯝ ꯒꯝ ꯌꯥꯏꯅꯣꯕꯤꯅ ꯏꯟ ꯁꯣꯜꯂꯤ ꯍꯥꯏꯔꯤꯕ ꯍꯩꯇ꯭ꯔꯣꯏ ꯄꯥꯝꯕꯤ ꯑꯗꯨꯒꯤ ꯃꯈꯣꯡ ꯑꯗꯨ ꯇꯝꯅ ꯂꯥꯛꯂꯤ ꯃꯇꯝ ꯑꯗꯨꯗ ꯌꯥꯏꯅꯣꯕꯤꯒꯤ ꯃꯄꯨꯔꯣꯏꯕ ꯑꯗꯨꯅ ꯃꯐꯝ ꯑꯗꯨꯗꯤ ꯂꯥꯏꯐꯝꯁꯨ ꯑꯣꯏꯔꯤꯕꯅꯤ ꯃꯇꯣꯝꯇ ꯂꯩꯍꯧꯔꯤꯕꯗꯨꯕꯨ ꯀꯤꯗ꯭ꯔ ꯈꯪꯗꯦꯅꯦ ꯑꯁꯨꯝꯅ ꯉꯥꯡꯗꯨꯅ ꯁꯨꯝ ꯂꯥꯛꯄꯗ ꯌꯥꯏꯅꯣꯕꯤꯗꯣ ꯑꯊꯥꯞꯄꯗ ꯂꯣꯛꯄꯥꯛ ꯑꯗꯨꯗ ꯀꯣꯏꯆꯦꯟ ꯆꯦꯟꯗꯨꯅ ꯂꯩꯔꯤꯕꯗꯣ ꯌꯥꯏꯅꯣꯕꯤꯒꯤ ꯃꯄꯨꯔꯣꯏꯕꯅ ꯎꯔꯤ ꯃꯗꯨ ꯎꯕꯗ ꯌꯥꯏꯅꯣꯕꯤꯒꯤ ꯃꯄꯨꯔꯣꯏꯕꯅ ꯀꯅꯥꯅꯣ ꯂꯣꯛꯄꯥꯛꯇ ꯀꯣꯏꯆꯦꯟ ꯆꯦꯜꯂꯤꯕꯁꯤꯕꯣ ꯃꯁꯥ ꯄꯨꯝꯅꯃꯛꯁꯤ ꯑꯃꯨꯛ ꯎꯞꯁꯟ ꯑꯃꯨꯛ ꯍꯧꯒꯠ ꯄꯨꯡꯆꯣꯠ ꯆꯣꯠꯂꯦꯅ ꯇꯧꯔꯤꯕꯁꯤꯗꯤ ꯑꯁꯨꯝꯅ ꯈꯜꯂꯒ ꯃꯍꯥꯛꯅ ꯇꯣꯔꯆ ꯂꯥꯏꯠ ꯀꯥꯞꯇꯨꯅ ꯌꯦꯡꯂꯛꯄꯗꯗꯤ ꯀꯣꯏꯆꯦꯟ ꯆꯦꯜꯂꯤꯕꯗꯣ ꯌꯥꯏꯅꯣꯕꯤꯅꯤ ꯍꯥꯏꯕ ꯈꯪꯂꯤ ꯃꯇꯝ ꯑꯗꯨꯗ ꯃꯍꯥꯛꯀꯤ ꯃꯄꯨꯔꯣꯏꯕ ꯍꯥꯏꯕꯗꯤ ꯌꯥꯏꯅꯣꯕꯤꯒꯤ ꯅꯨꯄꯥ ꯑꯗꯨꯅ ꯍꯥꯏ ꯅꯪꯗꯤ ꯑꯗꯨ ꯀꯩꯗꯧꯔꯤꯕ ꯁꯣꯝꯗ ꯂꯥꯎꯅꯦ ꯍꯥꯏꯗꯨꯅ ꯇꯣꯔꯆ ꯂꯥꯏꯠ ꯑꯗꯨ ꯀꯥꯞꯂꯒ ꯀꯧꯔꯤ ꯃꯇꯝ ꯑꯗꯨꯗ ꯌꯥꯏꯅꯣꯕꯤꯗꯣ ꯃꯍꯥꯛꯀꯤ ꯃꯄꯨꯔꯣꯏꯕꯗ ꯌꯥꯝꯅ ꯃꯨꯟꯅ ꯃꯃꯤꯠ ꯑꯗꯣ ꯁꯪꯇ꯭ꯔꯤꯛ ꯁꯪꯅ ꯌꯦꯡꯂꯛꯏ ꯑꯁꯨꯝꯅ ꯌꯦꯡꯂꯝꯂꯒ ꯍꯟꯗꯨꯅ ꯍꯩꯇ꯭ꯔꯣꯏ ꯄꯥꯝꯕꯤ ꯑꯗꯨꯒꯤ ꯃꯈꯣꯡꯂꯣꯝꯗ ꯑꯣꯏꯅ ꯆꯦꯟꯁꯤꯟꯈ꯭ꯔꯦ ꯃꯇꯝ ꯑꯗꯨꯗ ꯌꯥꯏꯅꯣꯕꯤꯒꯤ ꯃꯄꯨꯔꯣꯏꯕꯅ ꯃꯍꯥꯛꯁꯨ ꯍꯩꯇ꯭ꯔꯣꯏ ꯄꯥꯝꯕꯤ ꯑꯗꯨꯒꯤ ꯃꯅꯥꯛꯇꯝꯅ ꯆꯦꯟꯁꯤꯜꯂꯛꯏ ꯃꯇꯝ ꯑꯗꯨꯗ ꯌꯥꯏꯅꯣꯕꯤꯗꯤ ꯍꯩꯇ꯭ꯔꯣꯏ ꯄꯥꯝꯕꯤ ꯑꯗꯨꯒꯤ ꯃꯊꯛꯇ ꯀꯥꯈꯠꯈ꯭ꯔꯒ ꯄꯥꯝꯕꯤ ꯑꯗꯨꯒꯤ ꯆꯥꯎꯔꯞ ꯇꯧꯕ ꯃꯁꯥ ꯑꯃꯗ ꯐꯝꯂꯒ ꯁꯣꯔꯣꯠ ꯅꯤꯛꯇꯨꯅ ꯂꯩꯔꯤ ꯃꯇꯝ ꯑꯗꯨꯗ ꯌꯥꯏꯅꯣꯕꯤꯒꯤ ꯃꯄꯨꯔꯣꯏꯕꯅ ꯍꯣꯏ ꯅꯪꯅ ꯑꯗꯨꯗ ꯇꯧꯔꯤꯕꯗꯨꯕꯨ ꯀꯔꯤꯅꯣꯃꯤ ꯀꯨꯝꯊꯔꯛꯎꯅꯦ ꯅꯪꯕꯣ ꯑꯁꯨꯝꯅ ꯍꯥꯏꯔꯒ ꯌꯥꯏꯅꯣꯕꯤꯒꯤ ꯃꯄꯨꯔꯣꯏꯕꯅ ꯍꯩꯇ꯭ꯔꯣꯏ ꯄꯥꯝꯕꯤ ꯑꯗꯨꯒꯤ ꯃꯊꯛꯇ ꯀꯥꯈꯠꯂꯒ ꯃꯍꯥꯛꯄꯨ ꯆꯤꯡꯊꯅꯕ ꯇꯧꯏ ꯃꯇꯝ ꯑꯗꯨꯗ ꯌꯥꯏꯅꯣꯕꯤꯗꯣ ꯆꯥꯎꯔꯕ ꯃꯁꯥ ꯑꯗꯨꯗꯒꯤ ꯐꯟ ꯂꯥꯎꯅ ꯏꯁꯤꯡ ꯃꯔꯛ ꯑꯗꯨꯗ ꯆꯣꯡꯊꯈ꯭ꯔꯦ ꯃꯇꯝ ꯑꯗꯨꯗ ꯌꯥꯏꯅꯣꯕꯤꯒꯤ ꯃꯄꯨꯔꯣꯏꯕꯅ ꯍꯩꯃꯥ ꯁꯤꯕ ꯇꯥꯔꯦꯅꯦ ꯅꯪꯕꯣ ꯍꯥꯏꯗꯨꯅ ꯃꯍꯥꯛꯁꯨ ꯏꯁꯤꯡ ꯑꯗꯨꯗ ꯆꯣꯡꯊꯩ ꯑꯗꯨꯒ ꯌꯥꯏꯅꯣꯕꯤꯕꯨ ꯆꯤꯡꯈꯠꯅꯕ ꯇꯧꯏ ꯃꯇꯝ ꯑꯗꯨꯗ ꯌꯥꯏꯅꯣꯕꯤꯗꯣ ꯎꯄ꯭ꯔꯥꯡ ꯃꯣꯞꯁꯤꯟꯗꯨꯅ ꯂꯩꯔꯝꯕꯗꯒꯤ ꯐꯨꯔꯨꯡ ꯂꯥꯎꯅ ꯆꯣꯡꯈꯠꯂꯛꯇꯨꯅ ꯌꯥꯏꯅꯣꯕꯤꯒꯤ ꯃꯄꯨꯔꯣꯏꯕ ꯑꯗꯨꯒꯤ ꯃꯁꯝꯗ ꯃꯦꯠꯂꯒ ꯏꯁꯤꯡ ꯑꯗꯨꯗ ꯅꯝꯁꯤꯜꯂꯤ ꯑꯗꯨꯝꯅ ꯇꯧꯔꯛꯄ ꯑꯗꯨꯗ ꯌꯥꯏꯅꯣꯕꯤꯒꯤ ꯃꯄꯨꯔꯣꯏꯕ ꯑꯗꯨꯁꯨ ꯃꯁꯥꯗꯣ ꯀꯟꯖꯅꯕꯒꯤꯗꯃꯛꯇ ꯏꯁꯤꯡ ꯑꯗꯨꯗ ꯐꯨꯗ꯭ꯔꯨꯡ ꯆꯣꯡꯗꯨꯅ ꯌꯥꯏꯅꯣꯕꯤꯕꯨ ꯀꯟꯅ ꯀꯥꯎꯊꯣꯛꯈꯤ ꯑꯁꯨꯝꯅ ꯇꯧꯔꯒ ꯌꯥꯏꯅꯣꯕꯤꯒꯤ ꯃꯄꯨꯔꯣꯏꯕ ꯑꯗꯨꯅ ꯂꯩꯅꯥꯡ ꯃꯔꯛ ꯑꯗꯨꯗꯒꯤ ꯍꯧꯒꯠꯂꯛꯂꯒ ꯃꯃꯥꯏ ꯃꯃꯤꯠꯇꯣ ꯁꯠ ꯅꯥꯟꯊꯣꯛꯂꯒ ꯑꯀꯣꯏꯕꯗꯨꯗ ꯀꯣꯏꯂꯩ ꯂꯩꯗꯨꯅ ꯌꯦꯡꯂꯛꯄꯗꯗꯤ ꯀꯅꯥ ꯑꯃꯠꯇ ꯂꯩꯔꯝꯗ꯭ꯔꯤ ꯑꯗꯨꯒ ꯌꯥꯏꯅꯣꯕꯤꯁꯨ ꯂꯩꯔꯝꯗ꯭ꯔꯤ ꯃꯇꯝ ꯑꯗꯨꯗ ꯌꯥꯏꯅꯣꯕꯤꯒꯤ ꯃꯄꯨꯔꯣꯏꯕꯅ ꯍꯩꯃꯥ ꯀꯗꯥꯏꯗ ꯑꯃꯨꯛ ꯃꯥꯡꯈ꯭ꯔꯦ ꯃꯁꯤꯒꯤ ꯅꯨꯄꯤꯁꯤꯕꯨ ꯀꯗꯥꯏꯗ ꯑꯃꯨꯛ ꯃꯥꯡꯈ꯭ꯔꯦ ꯇꯧꯔꯤꯁꯤꯕꯣ ꯑꯁꯨꯝꯅ ꯍꯥꯏꯔꯒ ꯀꯣꯏꯂꯩ ꯂꯩꯗꯨꯅ ꯌꯦꯡꯂꯝꯂꯒ ꯂꯩꯃꯥꯏꯗ ꯇꯥꯗꯨꯅ ꯂꯩꯔꯤꯕ ꯇꯣꯔꯆ ꯂꯥꯏꯠ ꯑꯗꯣ ꯇꯥꯞ ꯈꯨꯟꯒꯠꯂꯒ ꯑꯇꯣꯞꯄꯗ ꯀꯥꯞꯇꯨꯅ ꯌꯦꯡꯉꯤ ꯃꯇꯝ ꯑꯗꯨꯗ ꯌꯥꯏꯅꯣꯕꯤꯗꯣ ꯑꯊꯥꯞꯄ ꯈꯔ ꯂꯨꯇꯛ ꯇꯧꯕ ꯈ꯭ꯋꯥꯡꯃꯨꯛꯀꯤ ꯆꯥꯡ ꯂꯨꯕ ꯀꯣꯝ ꯑꯗꯨꯗ
ꯃꯥꯒꯤ ꯃꯉꯛꯁꯝ ꯐꯥꯎꯕ ꯏꯁꯤꯡꯗ ꯂꯨꯞꯁꯜꯂꯒ ꯃꯀꯣꯛ ꯈꯛꯇꯃꯛ ꯐꯥꯎꯒꯠꯂꯒ ꯌꯥꯏꯅꯨꯕꯤꯒꯤ ꯃꯄꯨꯔꯣꯏꯕ ꯑꯗꯨꯗ ꯌꯥꯝꯅ ꯃꯨꯟꯅ ꯃꯍꯥꯛꯅ ꯌꯦꯡꯂꯛꯂꯤꯕꯗꯨ ꯎꯔꯦ꯫ ꯃꯇꯝ ꯑꯗꯨꯗ ꯌꯥꯏꯅꯨꯕꯤꯒꯤ ꯃꯄꯨꯔꯣꯏꯕꯅ ꯀꯔꯤꯅꯣ ꯃꯥꯅ ꯇꯧꯔꯤꯕꯁꯤꯕꯣ? ꯃꯁꯤꯕꯨ ꯍꯤꯡꯆꯥꯕꯤ ꯆꯪꯅꯕ ꯖꯥꯠꯂ ꯇꯧꯔꯤꯁꯤꯕꯣ? ꯅꯠꯇ꯭ꯔꯒꯅ ꯕꯨꯠ ꯆꯪꯅꯕ ꯖꯥꯠꯂ? ꯑꯩ ꯌꯨꯝꯗ ꯀꯥꯔꯒ ꯑꯃꯥꯏꯕ ꯄꯨꯔꯒ ꯂꯥꯛꯇꯕꯗꯤ ꯃꯁꯤꯗꯤ ꯌꯥꯔꯣꯏꯗꯧꯔꯤ, ꯏꯊꯟꯗꯅ ꯉꯝꯃꯣꯏꯗꯧꯔꯤ ꯃꯁꯤꯗꯤ꯫ ꯑꯁꯨꯝꯅ ꯈꯜꯂꯒ ꯃꯅꯥꯛ ꯆꯪꯉꯒ ꯄꯨꯅꯕꯗꯤ ꯇꯧꯔꯒꯦ ꯈꯜꯂꯗꯨꯅ ꯌꯥꯏꯅꯨꯕꯤ, ꯍꯩ ꯌꯥꯏꯅꯨꯕꯤ, ꯀꯩꯗꯧꯔꯒꯦꯕ ꯅꯪꯕꯣ? ꯑꯁꯨꯝꯅ ꯍꯥꯏꯔꯒ ꯇꯞꯅ ꯇꯞꯅ ꯆꯪꯁꯤꯜꯂꯨꯔꯦ꯫ ꯃꯇꯝ ꯑꯗꯨꯗ ꯌꯥꯏꯅꯨꯕꯤꯗꯣ ꯏꯁꯤꯡ ꯑꯗꯨꯗ ꯆꯕꯨꯡ ꯆꯕꯨꯡ ꯁꯟ ꯁꯥꯔꯒ ꯑꯃꯨꯛ ꯆꯦꯟꯁꯤꯜꯂꯛꯏ꯫ ꯑꯗꯨꯃ ꯇꯧꯔꯛꯄꯗꯨꯗ ꯌꯥꯏꯅꯨꯕꯤꯒꯤ ꯃꯄꯨꯔꯣꯏꯕꯗꯣ ꯈꯪꯂꯗꯨꯅ ꯃꯍꯥꯛꯁꯨ ꯏꯁꯤꯡ ꯑꯗꯨꯗꯒꯤ ꯆꯕꯨꯡ ꯆꯕꯨꯡ ꯆꯦꯟꯈꯠꯈ꯭ꯔꯒ ꯍꯩꯇ꯭ꯔꯣꯏ ꯄꯥꯝꯕꯤ ꯑꯗꯨꯒꯤ ꯂꯝꯕꯤꯅ ꯂꯩꯔꯤꯕ ꯑꯗꯨꯗ ꯂꯦꯞꯂꯒ ꯌꯥꯏꯅꯨꯕꯤꯅ ꯇꯧꯔꯤꯕꯗꯨ ꯌꯦꯡꯂꯤ꯫ ꯃꯇꯝ ꯑꯗꯨꯗ ꯌꯥꯏꯅꯨꯕꯤꯗꯣ ꯏꯁꯤꯡ ꯃꯊꯛ ꯑꯗꯨꯗ ꯆꯕꯨꯡ ꯆꯕꯨꯡ ꯃꯁꯥ ꯑꯗꯣ ꯂꯣꯡꯊꯦꯛ ꯑꯃꯨꯛ ꯂꯨꯞꯁꯟ ꯏꯁꯤꯡ ꯑꯗꯨꯗ ꯆꯕꯨꯡ ꯆꯕꯨꯡ ꯆꯦꯜꯂꯝꯂꯒ ꯑꯃꯨꯛ ꯂꯩꯀ꯭ꯔꯪ ꯑꯗꯨꯗ ꯆꯦꯟꯈꯠꯂꯛꯂꯒ ꯍꯩꯇ꯭ꯔꯣꯏ ꯄꯥꯝꯕꯤ ꯑꯗꯨꯒꯤ ꯃꯈꯣꯡꯗ ꯑꯃꯨꯛ ꯇꯨꯃꯤꯟꯅ ꯑꯃꯨꯛ ꯐꯝ ꯇꯧꯗꯨꯅ ꯂꯩꯔꯤ꯫ ꯑꯗꯨꯝꯅ ꯍꯩꯇ꯭ꯔꯣꯏ ꯄꯥꯝꯕꯤ ꯑꯗꯨꯒꯤ ꯃꯈꯣꯡꯗ ꯇꯨꯃꯤꯟꯅ ꯐꯝꯂꯤꯉꯩ ꯌꯥꯏꯅꯨꯕꯤꯒꯤ ꯃꯄꯨꯔꯣꯏꯕꯗꯨꯅ ꯌꯥꯏꯅꯨꯕꯤ, ꯍꯩ ꯌꯥꯏꯅꯨꯕꯤ, ꯅꯪꯕꯨ ꯀꯔꯤ ꯇꯧꯔꯒꯦꯅꯦꯍꯦ ꯅꯪꯕꯣ? ꯑꯩꯗꯤꯅꯦ ꯅꯪꯒꯤ ꯅꯄꯨꯔꯣꯏꯕꯅꯤꯅ ꯑꯩꯁꯦ꯫ ꯑꯁꯨꯝꯅ ꯍꯥꯏꯔꯒ ꯇꯞꯅ ꯇꯞꯅ ꯆꯪꯁꯤꯜꯂꯒ ꯌꯥꯏꯅꯨꯕꯤꯅ ꯃꯀꯣꯛꯇ ꯀꯣꯌꯦꯠ ꯌꯦꯠꯂꯝꯕꯒꯤ ꯊꯅꯝꯕ ꯐꯤ ꯑꯗꯣ ꯇꯞꯅ ꯂꯧꯔꯒ ꯌꯥꯏꯅꯨꯕꯤꯒꯤ ꯃꯈꯨꯠ ꯑꯗꯨꯗ ꯈꯪꯀꯤ ꯀꯤꯁꯜꯂꯤ꯫ ꯑꯗꯨꯗꯨꯒ ꯍꯩꯇ꯭ꯔꯣꯏ ꯄꯥꯝꯕꯤ ꯑꯗꯨꯒꯤ ꯃꯈꯣꯡꯗ ꯀꯟꯅ ꯀꯤꯁꯜꯂꯒ ꯐꯔꯦꯅ ꯁꯤ ꯑꯣꯏꯔꯗꯤ ꯂꯩꯔꯝꯃꯨ, ꯂꯦꯡꯗꯅ ꯂꯩꯔꯝꯃꯨꯀꯣ, ꯑꯩ ꯑꯃꯥꯏꯕ ꯄꯨꯔꯒ ꯂꯥꯛꯀꯦ꯫ ꯑꯁꯨꯝꯅ ꯍꯥꯏꯔꯝꯂꯒ ꯌꯥꯏꯅꯨꯕꯤꯒꯤ ꯃꯄꯨꯔꯣꯏꯕꯗꯣ ꯃꯌꯨꯝ ꯌꯧꯅꯕ ꯒꯝ ꯒꯝ ꯆꯦꯟꯈꯤ꯫ ꯌꯥꯏꯅꯨꯕꯤꯒꯤ ꯃꯄꯨꯔꯣꯏꯕꯅ ꯌꯥꯏꯅꯨꯕꯤꯒꯤ ꯈꯨꯗꯥꯡ ꯑꯗꯣ ꯇꯥꯞ ꯐꯥꯔꯒ ꯐꯤꯅ ꯀꯤꯕ ꯑꯃꯗꯤ ꯍꯩꯇ꯭ꯔꯣꯏ ꯄꯥꯝꯕꯤ ꯑꯗꯨꯒꯤ ꯃꯈꯣꯡꯗ ꯀꯤꯁꯜꯂꯤꯕꯁꯤꯡ ꯑꯗꯣ ꯌꯥꯏꯅꯨꯕꯤ ꯀꯔꯤꯁꯨ ꯍꯥꯏꯗꯦ, ꯇꯨꯃꯤꯟꯅ ꯑꯗꯨꯃꯛ ꯂꯩ꯫ ꯃꯁꯤꯗꯒꯤꯗꯤ ꯌꯥꯏꯅꯨꯕꯤꯒꯤ ꯃꯄꯨꯔꯣꯏꯕꯗꯣ ꯌꯨꯝꯂꯣꯝꯗ ꯄꯔꯞ ꯌꯧꯔꯛꯂꯕꯒꯤ ꯇꯨꯡꯗ ꯂꯩꯔꯤꯕ ꯑꯉꯥꯡꯁꯤꯡ ꯑꯗꯨꯗ ꯍꯩ ꯅꯃꯥꯗꯣ ꯍꯩꯇ꯭ꯔꯣꯏ ꯄꯥꯝꯕꯤ ꯃꯈꯣꯡꯗ ꯄꯨꯜꯂꯒ ꯊꯅꯝꯃꯕꯅꯤ, ꯀꯔꯤꯅꯣꯃ ꯇꯧꯍꯧꯔꯦ, ꯑꯩ ꯑꯃꯥꯏꯕ ꯑꯃ ꯀꯧꯔꯛꯈꯤꯒꯦ, ꯑꯗꯨꯗꯨꯒꯅꯦ ꯄꯨꯟꯅ ꯆꯠꯅꯕ ꯇꯧꯁꯤ꯫ ꯌꯥꯔꯣꯏ, ꯅꯣꯏ ꯍꯥꯟꯅ ꯆꯠꯂꯝꯃꯨ꯫ ꯑꯁꯨꯝꯅ ꯍꯥꯏꯔꯒ ꯌꯥꯏꯅꯨꯕꯤꯒꯤ ꯃꯄꯨꯔꯣꯏꯕꯗꯨꯅ ꯊꯪꯅꯕꯗ ꯂꯩꯔꯤꯕ ꯌꯨꯝꯁꯤꯡ ꯑꯗꯨꯗ ꯃꯊꯪ ꯌꯥꯏꯅꯨꯕꯤꯗꯣ ꯍꯩꯇ꯭ꯔꯣꯏ ꯄꯥꯝꯕꯤ ꯃꯈꯣꯡꯗ ꯀꯔꯤꯅꯣꯃ ꯇꯧꯗꯨꯅ ꯂꯩꯍꯧꯔꯦ, ꯃꯌꯥꯝ ꯑꯃꯨꯛꯇ ꯍꯥꯟꯕꯤꯔꯝꯃꯨ, ꯌꯦꯡꯉꯝꯕꯤꯔꯝꯃꯨ, ꯑꯗꯨꯗꯨꯒ ꯑꯩ ꯑꯃꯥꯏꯕ ꯄꯨꯔꯒ ꯂꯥꯛꯂꯒꯦ ꯍꯥꯏꯔꯝꯂꯒ ꯃꯍꯥꯛꯇꯤ ꯆꯦꯟꯈ꯭ꯔꯦ꯫ ꯃꯌꯥꯝꯁꯨ ꯀꯔꯤꯅꯣꯅꯦ ꯍꯥꯏꯔꯤꯁꯤꯕꯣ ꯍꯥꯏꯗꯨꯅ ꯌꯥꯏꯅꯨꯕꯤꯕꯨ ꯄꯨꯟꯗꯨꯅ ꯊꯅꯝꯃꯤ ꯍꯥꯏꯔꯤꯕ ꯍꯩꯇ꯭ꯔꯣꯏ ꯄꯥꯝꯕꯤ ꯑꯗꯨꯒꯤ ꯃꯈꯣꯡꯗ ꯆꯦꯟꯅꯈꯤ꯫ ꯃꯁꯤꯒꯤ ꯃꯇꯨꯡ ꯌꯥꯏꯅꯨꯕꯤꯒꯤ ꯃꯄꯨꯔꯣꯏꯕꯗꯣ ꯑꯃꯥꯏꯕ ꯖꯣꯒꯤꯟꯗ꯭ꯔꯣꯕꯨ ꯄꯨꯗꯨꯅ ꯍꯩꯇ꯭ꯔꯣꯏ ꯄꯥꯝꯕꯤ ꯑꯗꯨꯒꯤ ꯃꯈꯣꯡꯗ ꯂꯥꯛꯂꯤ꯫ ꯃꯇꯝ ꯑꯗꯨꯗ ꯃꯌꯥꯝꯗꯣ ꯉꯔꯪ ꯇꯤꯟꯅꯗꯨꯅ ꯂꯩꯔꯝꯃꯤ꯫ ꯑꯗꯨꯕꯨ ꯌꯥꯏꯅꯨꯕꯤꯗꯤ ꯂꯩꯔꯝꯗ꯭ꯔꯦ꯫ ꯃꯇꯝ ꯑꯗꯨꯗ ꯌꯥꯏꯅꯨꯕꯤꯒꯤ ꯃꯄꯨꯔꯣꯏꯕꯅ ꯂꯥꯛꯄꯗꯨꯗ ꯃꯌꯥꯝꯅ ꯏꯕꯨꯡꯉꯣ, ꯌꯥꯏꯅꯨꯕꯤꯗꯨ ꯂꯩꯇꯦꯅꯦꯍꯦ, ꯃꯥꯅ ꯄꯨꯜꯂꯝꯕ ꯐꯤꯕꯨꯗꯤ ꯍꯩꯇ꯭ꯔꯣꯏ ꯄꯥꯝꯕꯤ ꯑꯁꯤꯗ ꯑꯗꯨꯃꯛ ꯀꯤꯗꯨꯅ ꯂꯩꯔꯤ, ꯃꯥꯅ ꯀꯗꯥꯏ ꯆꯠꯈ꯭ꯔꯕꯅꯣ ꯈꯪꯗ꯭ꯔꯦꯅꯦ꯫ ꯑꯗꯨꯝꯅ ꯍꯥꯏꯔꯛꯄꯗꯨꯗ ꯑꯃꯥꯏꯕ ꯖꯣꯒꯤꯟꯗ꯭ꯔꯣꯅ ꯌꯥꯅꯤ, ꯑꯩ ꯇꯧꯖꯒꯦ, ꯃꯍꯥꯛꯄꯨ ꯄꯨꯜꯂꯝꯕ ꯐꯤꯗꯨ ꯂꯩꯔꯤ ꯍꯥꯏꯕ ꯅꯠꯇ꯭ꯔꯣ? ꯀꯗꯥꯏ? ꯑꯁꯨꯝꯅ ꯍꯥꯏꯔꯒ ꯑꯃꯥꯏꯕ ꯖꯣꯒꯤꯟꯗ꯭ꯔꯣꯅ ꯐꯤ ꯑꯗꯨꯗ ꯃꯨꯟꯅ ꯌꯦꯡꯉꯤ꯫ ꯑꯗꯨꯒ ꯍꯩꯇ꯭ꯔꯣꯏ ꯄꯥꯝꯕꯤ ꯑꯗꯨꯗ ꯃꯍꯥꯛꯅ ꯃꯨꯟꯅ ꯌꯦꯡꯂꯒ ꯍꯩꯇ꯭ꯔꯣꯏ ꯄꯥꯝꯕꯤ ꯑꯁꯤꯅ ꯊꯥꯕꯜꯒꯤ ꯃꯉꯥꯜꯗ ꯇꯥꯔꯤꯕ ꯃꯃꯤ ꯑꯁꯣꯝꯗ ꯏꯕꯦꯝ ꯑꯗꯨ ꯂꯣꯠꯇꯨꯅ ꯂꯩꯈ꯭ꯔꯦ꯫ ꯑꯩꯈꯣꯏ ꯃꯌꯥꯝ ꯂꯥꯛꯄꯁꯤꯗ ꯃꯍꯥꯛꯅ ꯂꯣꯠꯇꯨꯅ ꯂꯩꯔꯤꯕꯅꯤ꯫ ꯑꯗꯨꯒ ꯃꯉꯣꯟꯗ ꯌꯥꯝꯅ ꯇꯝꯊꯤꯔꯕ ꯇꯤꯟꯃꯨ ꯐꯠꯇꯕ ꯂꯥꯏꯃꯨ ꯐꯠꯇꯕ 3-4ꯈꯛ ꯆꯪꯗꯨꯅ ꯂꯩꯔꯦ꯫ ꯃꯁꯤ ꯂꯩꯇꯥꯏꯅꯕꯗ ꯈꯔ ꯊꯣꯛꯀꯅꯤ, ꯑꯗꯨꯅ ꯅꯣꯡ ꯉꯥꯟꯗ꯭ꯔꯤꯉꯩ ꯑꯁꯤꯗ ꯂꯩꯇꯥꯏꯅꯅꯕ ꯇꯧꯁꯤ꯫ ꯀꯔꯤꯒꯨꯝꯕꯗ ꯅꯣꯡ ꯉꯥꯟꯕꯅ ꯍꯥꯟꯈ꯭ꯔꯕꯗꯤ ꯑꯣꯟꯊꯣꯛꯅ ꯐꯔꯛ ꯇꯥꯒꯗꯧꯔꯤꯕꯖꯥꯠꯅꯤ꯫ ꯑꯁꯨꯝꯅ ꯍꯥꯏꯔꯛꯄꯗꯨꯗ ꯌꯥꯏꯅꯨꯕꯤꯒꯤ ꯃꯄꯨꯔꯣꯏꯕꯗꯤ ꯃꯀꯣꯛꯇ ꯃꯈꯨꯠ ꯍꯥꯞꯈ꯭ꯔꯦ꯫ ꯀꯔꯤꯅꯣ ꯍꯥꯏꯔꯤꯕꯁꯤꯕꯣ ꯈꯜꯂꯗꯨꯅ ꯄꯥꯎ ꯑꯗꯨ ꯇꯥꯕꯗ ꯉꯁꯥꯏ ꯏꯟ ꯁꯣꯟꯃꯤꯟꯅꯕ ꯊꯔꯣꯁꯨ ꯃꯐꯝ ꯑꯗꯨꯗ ꯌꯧꯁꯤꯜꯂꯛꯂꯤ꯫ ꯊꯔꯣꯅ ꯉꯁꯥꯏꯅ ꯅꯨꯃꯤꯗꯥꯡ ꯋꯥꯏꯔꯝ ꯑꯣꯏꯔꯛꯄꯗꯨꯗ ꯑꯩꯅ ꯀꯥꯔꯁꯤ ꯍꯥꯏꯕꯗꯨ ꯌꯥꯔꯝꯂꯕꯗꯤ ꯈꯔ ꯐꯔꯝꯒꯗꯕꯅꯤ꯫ ꯑꯩꯁꯨ ꯌꯨꯝ ꯌꯧꯅꯕ ꯄꯔꯞ ꯀꯥꯕꯗ ꯂꯝꯕꯤꯗ ꯉꯥꯁꯤꯡꯗꯣ ꯈꯔ ꯂꯩꯍꯧꯒꯦ ꯍꯥꯏꯕꯗꯨꯗ ꯉꯥꯗꯣ ꯌꯣꯟꯊꯣꯛ ꯌꯣꯟꯁꯤꯟ ꯇꯧꯔꯤꯉꯩꯗ ꯌꯨꯝ ꯌꯧꯕ ꯈꯔ ꯊꯦꯡꯉꯤ꯫ ꯑꯗꯨꯅ ꯄꯥꯎ ꯍꯥꯏꯕꯗꯣ ꯈꯔ ꯊꯦꯡꯅ ꯍꯥꯏꯔꯝꯂꯕꯗꯨꯗ ꯃꯈꯣꯏꯁꯨ ꯊꯦꯡꯅ ꯑꯗꯨꯃꯛ ꯆꯠꯂ ꯃꯥꯜꯂꯦ꯫ ꯑꯗꯣ ꯑꯩꯅ ꯍꯥꯏꯕꯗꯤ ꯊꯦꯡꯉꯛꯂꯦ ꯈꯪꯂꯕꯗꯤ ꯃꯌꯨꯝꯗ ꯀꯥꯔꯛꯄ ꯌꯥꯗꯕ꯭ꯔꯥ ꯈꯪꯗꯦ ꯍꯥꯏꯗꯨꯅ ꯊꯔꯣꯗꯣ ꯌꯥꯝꯅ ꯀꯟꯅ ꯌꯥꯏꯅꯨꯕꯤꯕꯨ ꯆꯩꯔꯤ꯫ ꯃꯇꯝ ꯑꯗꯨꯗ ꯃꯌꯥꯝꯅ ꯐꯔꯦꯁꯦ, ꯃꯥꯒꯤ ꯂꯥꯏꯕꯛꯇ ꯑꯁꯨꯝꯅ ꯊꯣꯛꯎ ꯍꯥꯏꯗꯨꯅ ꯃꯍꯥꯛꯄꯨ ꯐꯥꯔꯒ ꯊꯝꯂꯤꯕꯅꯤ ꯂꯥꯏꯅ꯫ ꯑꯁꯨꯝꯅ ꯍꯥꯏꯅꯔꯗꯨꯅ ꯃꯌꯥꯝ ꯆꯪꯗꯨꯅ ꯑꯃꯥꯏꯕ ꯖꯣꯒꯤꯟꯗ꯭ꯔꯣꯅ ꯂꯩꯔꯝꯒꯅꯤ ꯍꯥꯏꯕ ꯑꯗꯣꯝꯗ ꯆꯥꯏꯊꯣꯛꯇꯨꯅ ꯊꯤꯔꯤ꯫ ꯃꯇꯝ ꯑꯗꯨꯗ ꯌꯥꯏꯅꯨꯕꯤꯒꯤ ꯃꯐꯤ ꯃꯔꯣꯟꯁꯤꯡꯗꯤ ꯂꯩꯃꯥꯏꯗ ꯍꯥꯏꯕꯗꯤ ꯏꯁꯤꯡ ꯏꯃꯥꯏ ꯑꯗꯨꯗ ꯇꯥꯎꯔꯒ ꯂꯩꯕꯗꯤ ꯊꯦꯡꯅꯩ꯫ ꯃꯗꯨ ꯎꯕꯗ ꯌꯥꯏꯅꯨꯕꯤꯒꯤ ꯃꯄꯨꯔꯣꯏꯕꯗꯤ ꯃꯍꯥꯛꯁꯦ ꯏꯁꯤꯡ ꯃꯅꯨꯡꯗ ꯂꯨꯞꯈ꯭ꯔ ꯃꯥꯜꯂꯦ, ꯁꯤꯈ꯭ꯔ ꯃꯥꯜꯂꯦ ꯄꯥꯈꯠꯂꯗꯨꯅ ꯃꯍꯥꯛꯇꯤ ꯌꯥꯏꯅꯨꯕꯤꯕꯨ ꯀꯧꯗꯨꯅ ꯋꯣꯛ ꯈꯣꯡꯅ ꯀꯞꯈꯠꯂꯛꯂꯤ꯫ ꯃꯇꯝ ꯑꯗꯨꯗ ꯃꯌꯥꯝꯅ ꯀꯩꯁꯨ ꯇꯧꯔꯣꯏꯅꯦ ꯅꯪꯕꯣ ꯍꯥꯏꯗꯨꯅ ꯊꯦꯝꯖꯤꯟꯕꯤꯔꯤ꯫ ꯑꯃꯥꯏꯕ ꯖꯣꯒꯤꯟꯗ꯭ꯔꯣꯅꯁꯨ ꯌꯥꯝꯅ ꯄꯥꯈꯠꯅ ꯃꯍꯥꯛꯁꯦ ꯏꯁꯤꯡ ꯃꯅꯨꯡꯗꯗꯤ ꯂꯩꯔꯝꯃꯣꯏ, ꯑꯇꯣꯞꯄ ꯖꯒꯥ ꯑꯃꯗ ꯂꯩꯔꯝꯒꯅꯤ, ꯆꯥꯏꯊꯣꯛꯇꯨꯅ ꯊꯤꯌꯨ, ꯇꯧꯕꯇꯕꯨ ꯏꯁꯤꯡꯒꯤ ꯏꯃꯥꯏ ꯋꯥꯡꯈꯠꯂꯛꯄ ꯑꯃꯗꯤ ꯅꯦꯝꯊꯈꯤꯕ ꯑꯁꯤꯅ ꯃꯔꯝ ꯑꯣꯏꯔꯒ ꯂꯥꯏꯁꯤꯡꯁꯤ ꯉꯥꯎꯔꯤꯕꯅꯤ, ꯑꯗꯨꯅ ꯏꯁꯤꯡ ꯅꯞꯅ ꯃꯍꯥꯛ ꯂꯩꯔꯝꯒꯅꯤ꯫
ꯃꯁꯥꯗꯣ ꯏꯁꯤꯡ ꯊꯦꯡꯉꯒ ꯂꯩꯔꯝꯒꯅꯤ ꯑꯗꯨꯅ ꯏꯁꯤꯡꯒꯤ ꯃꯄꯥꯟꯅ ꯆꯤꯡꯕꯗ ꯊꯤꯌꯨ ꯍꯥꯏꯔꯛꯄꯗꯒꯤ ꯉꯁꯥꯏ ꯍꯩꯇ꯭ꯔꯣꯏ ꯄꯥꯝꯕꯤ ꯑꯗꯨꯒꯤ ꯃꯅꯥꯛꯇ ꯂꯧꯈꯣꯡ ꯑꯃ ꯆꯦꯟꯈꯤꯕ ꯑꯗꯨꯒꯤ ꯂꯧꯈꯣꯡ ꯄꯔꯤꯟ ꯑꯗꯨꯗ ꯃꯌꯥꯝꯅ ꯆꯤꯡꯅꯕꯗꯒꯤ ꯌꯦꯡꯕ ꯍꯧꯔꯛꯂꯤ ꯂꯧꯈꯣꯡ ꯑꯗꯣ ꯅꯥꯄꯤꯁꯨ ꯌꯥꯝꯅ ꯁꯣꯡꯖꯜꯂꯤ ꯂꯧꯈꯣꯡ ꯑꯗꯨꯒꯤ ꯃꯇꯥꯏꯁꯤꯡꯗ ꯂꯝꯕꯤꯒ ꯄꯥꯟꯅꯅ ꯌꯥꯝꯂꯕ ꯁꯣꯡꯂꯕ ꯁꯝꯕꯜꯂꯩ ꯄꯥꯝꯕꯤꯁꯤꯡ ꯍꯧꯔꯤꯕꯅꯤ ꯑꯗꯨꯝꯅ ꯍꯧꯔꯤꯕ ꯃꯔꯛ ꯑꯗꯨꯗ ꯃꯌꯥꯝꯅ ꯆꯪꯗꯨꯅ ꯊꯤꯔꯛꯄꯗ ꯃꯤ ꯑꯃ ꯆꯪꯈꯤꯕꯒꯤ ꯑꯍꯣꯕ ꯃꯈꯨꯜ ꯑꯃ ꯂꯩꯔꯤꯕꯗꯣ ꯃꯌꯥꯝꯅ ꯊꯦꯡꯅꯔꯤ ꯃꯁꯤꯗꯒꯤꯗꯤ ꯃꯌꯥꯝꯅ ꯍꯥꯏꯗꯣꯛꯇꯨꯅ ꯊꯤꯔꯨꯕꯗꯗꯤ ꯌꯥꯏꯅꯨꯕꯤꯗꯣ ꯃꯇꯨꯝ ꯇꯥꯁꯜꯂꯒ ꯌꯥꯝꯅ ꯀꯤꯅ ꯑꯃꯗꯤ ꯀꯅꯥ ꯎꯈꯤꯅꯤ ꯃꯇꯥꯒꯨꯝ ꯇꯨꯃꯤꯟꯅ ꯇꯥꯁꯤꯟꯗꯨꯅ ꯂꯩꯔꯤꯕꯗꯨ ꯎꯔꯤ ꯃꯗꯨ ꯎꯕꯗ ꯃꯌꯥꯝꯅ ꯌꯥꯏꯅꯨꯕꯤꯗꯤ ꯁꯤꯗ ꯂꯩꯔꯦ ꯍꯥꯏꯗꯨꯅ ꯂꯥꯎꯅꯔꯛꯄꯗꯒꯤ ꯃꯌꯥꯝ ꯆꯦꯟꯁꯤꯟꯅꯔꯛꯇꯨꯅ ꯌꯥꯏꯅꯨꯕꯤꯕꯨ ꯃꯐꯝ ꯑꯗꯨꯗꯒꯤ ꯆꯤꯡꯊꯣꯛꯅꯅꯕ ꯇꯧꯏ ꯃꯇꯝ ꯑꯗꯨꯗ ꯃꯌꯥꯝꯅ ꯉꯥꯏꯈꯣ ꯁꯤꯗꯤ ꯅꯣꯏ ꯀꯅꯥꯅꯣ ꯐꯤ ꯈꯔ ꯑꯃꯨꯛꯇ ꯄꯨꯔꯛꯎ ꯍꯥꯏꯗꯨꯅ ꯂꯥꯎꯅꯔꯛꯄꯗꯒꯤ ꯌꯥꯏꯅꯨꯕꯤꯒꯤ ꯃꯅꯥꯛꯇ ꯅꯨꯄꯤ ꯈꯔ ꯆꯦꯟꯁꯤꯟꯗꯨꯅ ꯐꯤ ꯈꯔ ꯏꯟꯁꯤꯟꯕꯤꯔꯤ ꯑꯗꯨꯒ ꯆꯠꯈꯤꯅꯕ ꯇꯧꯔꯤ ꯃꯇꯝ ꯑꯗꯨꯗ ꯌꯥꯏꯅꯨꯕꯤꯅ ꯅꯨꯄꯤꯁꯤꯡ ꯑꯗꯨꯗ ꯌꯥꯝꯅ ꯃꯨꯟꯅ ꯌꯦꯡꯂꯒ ꯅꯈꯣꯏꯁꯨ ꯁꯤꯅꯤꯡꯗ꯭ꯔꯕꯗꯤ ꯑꯩꯒꯤ ꯅꯥꯛꯇꯒꯤ ꯆꯠꯂꯨꯔꯣ ꯑꯗꯨꯝꯅ ꯌꯥꯏꯅꯨꯕꯤꯅ ꯇꯧꯔꯛꯄꯗꯨꯗ ꯃꯈꯣꯏꯁꯨ ꯀꯤꯔꯗꯨꯅ ꯍꯩꯃꯥ ꯁꯤꯗꯤ ꯃꯑꯣꯡ ꯑꯃꯅꯤꯅꯦ ꯑꯁꯨꯝꯅ ꯍꯥꯏꯔꯒ ꯑꯃꯥꯏꯕ ꯖꯣꯒꯤꯟꯗ꯭ꯔꯣꯗ ꯃꯥꯅ ꯁꯨꯃꯥꯏꯅ ꯍꯥꯏꯔꯤ ꯍꯥꯏꯗꯨꯅ ꯍꯧꯖꯤꯛ ꯌꯥꯏꯅꯨꯕꯤꯅ ꯍꯥꯏꯔꯤꯕ ꯋꯥꯐꯝ ꯑꯗꯣ ꯑꯃꯥꯏꯕ ꯖꯣꯒꯤꯟꯗ꯭ꯔꯣꯗ ꯍꯥꯏꯔꯤ ꯃꯇꯝ ꯑꯗꯨꯗ ꯑꯃꯥꯏꯕ ꯖꯣꯒꯤꯟꯗ꯭ꯔꯣꯅ ꯍꯥꯏꯖꯁꯅꯨ ꯀꯩꯁꯨ ꯀꯤꯔꯨꯅꯨ पुथोरऊ हाइदुना असोंग मरक अदुदगी याइनुपीबु मखोय नुपी मरी मंगा चंगदुना चिंगदुना पुथोरकले मतम अदुदा याइनुपीगी मपुरोइबना चेंसिलक्तुना नंग तोरिबसिबु करिनो हाइदुना याइनुपीबु कोनसिनब तौई मतम अदुदा याइनुपीना यामना कन्ना खोंपाना काउथोरकपदगी याइनुपीगी मपुरोइबतो संदोक्तुना लेमाइदा तारी मयामदो तौरिबु मु अदुदा थिक थिक लाउना नोई मसिदगिदी मयामना चंसिलक्तुना याइनुपीगी मपुरोइबदु हौगले अदुगा हाय हौजिक्ति माना नंगसे कनानो हाइबा खंखिरोय अदुना युम यौरका लैताइनरका खंगदबनी से असुमना हाइनरदुना अमाइबा जोगिंद्रोना युम यौबा याखिरोय मफम स्वाइता तिमु फतब लाइमु फतब खरा सेंगदोकलमद्रबदि यारारोय असुमना हाइरगा अमाइबा जोगिंद्रोना कोइलै लेनो जेंगलकपदा इन अदुना इसिंग अदुता सुट्रेक नाट्रेक लेरिबदो उरी मदु उबदा जोगिंद्रोना तपना इल अदुगे मनाक्ता कुमथखरगा पौरा अदुता लाइबक कटली अदुगा महागना करिगुंबा खरा इसिंग अदुता येंगई असम जेंगलकपदा जोगिंद्रोदो खंगप्रेक खंगुना इसिंग अदुता उपथगे तौई मसिदगिदि महागना मनाक्ता लेरिबा पौरा अदुता गिलाउना मकुना नमहौरगा महाग इसिंग अदुता उपथबा मक्ति उपथहौद्रि मतम मदु जोगिंद्रोना इया आइबु सुसिंथनबा होनबा सारी हे अदु वरबदि खंगनिदो नंग असमना हाइरगा मुरुम लेवा खरा मनाक्ता लेरिबा लेबाक लेखों खरा मकुना खोटकटलगा मुरुम लेवा खरा सोलगा इसिंग अदुता जुरोप लाउन लंगथखि अदुमना तौबदुता इन अदुगी मनुंगदा करिगुंबा अमा कुल्लगा लेरंबगुम सोरोप लाउना मखा माइकई पांगना चेनखि मतम अदुदा जोगिंद्रोना करिगी चेली नरिन जाउदबा सारदना लैखोदना अमाइबा जोगिंद्रो आइगी इनाक्ता इमांगदा लैखोआइबा करी थुयदना तौजबा सारिनो हाय हौजिक्ति चेनख्रे कुल्लंबसिंगदु चेनख्रे अदुदुनाने इबेमदो युमदा पुरनबा तौरो अदुमना हाइरकपता याइनुपीती हैट्रोई पांबी अदुदा मुन्ना येंगली अदुगा उ पांबी अदुगे मथकलोमदसु येंखटली अदुमना याइनुपीना येंखटपदुदा मयामसु हैट्रोई पांबी अदुगे मथकता करिबु लेबा जानो हाइदुना टोर्चलाइट कापतुना कोयेंगी मतम अदुदा करी उचेकनो खंगदबा उचेक अमुबा अमा ख्वाइगे मतोंदा तासिलगा मसा अनि अहुंगी कारकता मना मरकता तुमिन्ना तोंगलिबदो उई मधु उपदा याइनुबी के मनाक्ता लेरिबा याइनुबीबु फारिबा सिंगदुना आमाइबा जोगिंद्रोदा वनसिंदुना ओजामाइबा आदा उचेक अमा तोंगलिने असिगे उचेकखिदनि माना ngसाइदगी मुन्ना येंगलिबसि नति मबानिसिबु करी पाउ फाउनरिबा जानो मयाम पुनमा करिसु खलुरगनो इबे मसे युम जौनबा पुरो अदुगा मयामगी मतुंगदा आइना चटके अदुगाने मयाम तुंगदा अमुखना येंगकपा यादेको असुमना हाइरबा मतुंगदा मयामदो होइदुना आमाइबा जोगिंद्रोना युमलोमदा पुरकले मतम अदुदा आमाइबा जोगिंद्रोना मचिंदा मुरुम लेवा खरसु सोली मतम अदुदा ngसाइ हैट्रोई पांबी अदुगी उसादा तोंगहौबा उचेक अदो आमाइबा जोगिंद्रोगी कोक्तोन मपा अदुता लाकना खोंगदुना पाइदुना असमक लाक्तै अदुमना उचेक अदुना खोंगलकपगी खोंजल अदु ताबदा ममांगदा चलिबा सिंग अदो तुंग हंदुना जेंगिंगी अदुबु आमाइबा जोगिंद्रोना कनासु येंगकपा यादेको हाइदुना हंजन लाउरकपदगी मखोइसु भाब तारदुना येंगथोक्त्रै आमाइबा जोगिंद्रोना हाय लेहौरो आइना साउकलबदी नंगसु सोइना याइबी मांगलगनी लेहौरो असमना हंजन हाइरबा फावबदा उचेक अदुना लेहौ हाइबा यादबदगी आमाइबा जोगिंद्रोना लंबीगी मताइदा ताबा नुंग मचा अमा खुंगटली अदुगा मुरुम लेवा खरा सोलगा लेहौ हाइबा यादबदी पालो हाइ
asumna hairaga makut aduna tunglomda lektum mado laktu langki matam madu uchek to amuktang lakna khongnamlaga tumina lehori Jugindrona tas kam dowi aina ngasai leho haibu yaram labadi saibi jaitheng panglibadu phangkhidra to asumna haiduna makhoya to mayum lomda lakpana haujikti yainubi gi mayum jawraklei matam aduda yainubina mayum aduda hek changsin khibaga ai changmanga moi ai chakhrage haiduna chen khinaba honai adubu mayam sangduna mahakpu pharaga kaidausi oja maiba haiduna Jugindro da hangi matam adu Jugindrona masidi aina tainabada kharabudi wana thokani adudubu ai tainadrodi yengage asumna khalaga amaba Jugindrona fakama tharo aduda mahaga se hipthalu phamallabasu yai asumna haibadagi yainubibu fakamada phamali adubu mahaki makhutta amati masada namsinduna miyoi kyana pharibani matam aduda yainubido miyoi singaduda sormapi honma kai mit ado khana yengli aduga howna noksalli matam aduda amaba Jugindrona changsillaklaga sumdau sibungo tairen pungfai amadi langthai maton aduga ising asengba kharaga porau lai wahang pahong toge adumna hairakpaduta hojik amaba Jugindrona hariba singado thaurang tawduna yainubigi mapuroiba aduna amaba Jugindro da piri matam aduta amaba Jugindrona murum leiwa khara solaga tairen mana aduta kamsilli aduga ising aduda luklaga yainubigi makokta khithari matam aduda yainabido ihai hainadabugum as trokonuko maiva aina sortane nangi nanga ko thalaga chathokchani kari aigi nga khithalaga chagana haiba charodana se asumna hairaga tairen pungpai amati langthai maton luplaba ising aduga tairen ado lupsallaga yainubigi masada phadat kansilli matam aduta amaba Jugindrona masidi lamlei matret oknare dana adugi sumathakta masidi hingsabi sawum yaure khara lura thokadori ima taret asibudi tainabada kaisu kuigadaba nati adubu hingsabi ama yauribasi mangonda adumak changduna lehugudaba malise asumna khallaga leiriba sing aduda sumdausi mangonda haitroi pambi makhongda leiba heloi tretu mangonda pulap changle aduduna amana singkhainarakpada nupi masasi isingda tharo olibani la tokna fang khangribani aduduna ne magi tharomsi fananabagidamata ima tayase tainadaba yararoi asumna hairaga lai tainabada sangadaba pulam chelam punamak hairi aduduga madu punamaktu langbado nongan ringai gi phawda tohugadabani nongan mana han khrabadi ibema se ki masa manungda sangliba hingsabi ase satpa nanghoroi maramaduna ima tayase hana laitai na hawdaba su yadabani aduna ima tayasa laitai naraba matungda hingsabi sangliba sisu sadanaba tohugadabani haiduna amaba Jugindrona haibadagi mayamdo hau tawduna pulam cheram ngado sin langli asomna pulam cheram singdo sin langlabagi tungda amaba Jugindrona haujikti yainubigi masada sangliba ima taret ato mahan phamda hankinabagi damakta yamna kana laitainari asomna mahangal laitainarakpada heloi singado mathang chatkhrabagi tungda atombi adudi leithaduna adumak lehori matam aduta amaba Jugindrona hai matam se yamna thengilaklabani nakhoi ki polam cheram singasi nakhoi na apam langbada numirangi pung baro henjankhre aduga hajura nangna kari pamlibage adumna hanglubatuta yainubina ai I thokpa jiba ma chakhini natrabadi son haloi yembi jani adumna hairakpaduta amaba Jugindrona haujipu kadaidagi yembino ha hojita natro aina nakhoi yirum chaningi haidana yirum taret katkhrabadubo adugi simatukta singju chaningi haidana singju mu katle hojing na mu yen chage hairi kadaidagi yeno leite ama hayo asomna haiduna taremana aduna phadat kalli adumna Jugindrona taremana aduna phadat kalluba aduta heloi adubudi tharo onduna kapli aruduga hingsabi adudi karisu tawdabagum hauji yainubigi masada changliba hingsabi aduna yainubigi masada kari torokpano khangde yainubido mathek theklaga hauna noklaga aingona tarena kanjabaga chu sari haiduna phakaduta makhutna khoro khotatpada makhutki khujin kharadi phakri ihing sari matam adwa numidangi pung ani tasallaklabani yainubigi tawliba mawung aduta mayamsu khara makhaidi kinari matamaruda amaba Jugindrodo kari tawadabuno khangdana masadu humangana pi kankhallaklabani masidagidi amaba Jugindrona hai khara thuna laitaina hodabadi yararoi
ꯌꯦꯟꯕꯤ ꯍꯥꯏꯔꯤꯕꯁꯤꯕꯨ ꯅꯈꯣꯏꯕꯨ ꯐꯪꯒꯗꯧꯔꯤꯕꯔꯣ ꯑꯗꯨꯝꯅ ꯍꯪꯂꯨꯕ ꯑꯗꯨꯗ ꯌꯥꯏꯅꯨꯕꯤꯒꯤ ꯃꯄꯨꯔꯣꯏꯕꯅ ꯑꯧ ꯃꯆꯥ ꯆꯦꯟꯕꯤ ꯑꯃꯗꯤ ꯂꯩ ꯑꯁꯤꯕꯨ ꯌꯥꯒꯗ꯭ꯔꯣ ꯌꯥꯔꯣꯏ ꯑꯩꯗꯤ ꯌꯦꯟꯕꯤ ꯃꯆꯥ ꯆꯦꯟꯗꯕꯤ ꯑꯣꯏꯅ ꯄꯥꯝꯖꯩ ꯑꯁꯨꯝꯅ ꯌꯥꯏꯅꯨꯕꯤꯅ ꯍꯥꯏꯔꯛꯄꯗꯨꯗ ꯑꯃꯥꯏꯕ ꯖꯣꯒꯦꯟꯗ꯭ꯔꯣꯅ ꯌꯦꯟꯕꯤ ꯃꯆꯥ ꯆꯦꯟꯗꯕꯤ ꯑꯃꯇꯪ ꯊꯤꯅꯅꯕ ꯇꯧꯁꯤ ꯅꯠꯇ꯭ꯔꯗꯤ ꯍꯜꯂꯣꯏꯗꯧꯔꯤ ꯑꯁꯨꯝꯅ ꯍꯥꯏꯔꯛꯄꯗꯒꯤ ꯀꯅꯥ ꯀꯅꯥꯒꯤ ꯌꯦꯟꯕꯤ ꯂꯩꯕꯒꯦ ꯍꯥꯏꯗꯨꯅ ꯀꯣꯏꯍꯦꯡ ꯍꯪꯅꯔꯛꯂꯕꯗ ꯌꯦꯟꯕꯤ ꯊꯤꯅꯔꯤꯉꯩ ꯅꯨꯃꯤꯗꯥꯡꯒꯤ ꯄꯨꯡ 2:30 ꯍꯦꯟꯖꯤꯟꯈꯤꯗꯨꯅ 3 ꯇꯥꯁꯟꯈ꯭ꯔꯦ ꯃꯇꯝ ꯑꯗꯨꯗ ꯑꯃꯥꯏꯕ ꯖꯣꯒꯦꯟꯗ꯭ꯔꯣꯅ ꯅꯣꯡ ꯉꯥꯟꯗ꯭ꯔꯤꯉꯩ ꯇꯧꯒꯗꯕ ꯊꯕꯛ ꯑꯁꯤꯗ ꯅꯣꯡ ꯉꯥꯟꯕꯅ ꯍꯥꯟꯈꯤꯗꯧꯔꯤ ꯌꯦꯟꯕꯤ ꯍꯥꯏꯕꯗꯨꯕꯨ ꯐꯪꯗ꯭ꯔꯕ꯭ꯔꯥ ꯍꯥꯏꯗꯨꯅ ꯂꯥꯎꯔꯤ ꯃꯁꯤꯗꯒꯤꯗꯤ ꯃꯌꯥꯝ ꯍꯧ ꯍꯧ ꯇꯧꯗꯨꯅ ꯌꯦꯟꯕꯤ ꯃꯆꯥ ꯑꯃ ꯄꯨꯗꯨꯅ ꯂꯥꯛꯂꯤ ꯃꯁꯤꯗꯒꯤꯗꯤ ꯖꯣꯒꯦꯟꯗ꯭ꯔꯣꯅ ꯀꯗꯥꯏ ꯌꯥꯔꯦ ꯁꯤ ꯑꯣꯏꯔꯕꯗꯤ ꯌꯥꯔꯦ ꯑꯁꯨꯝꯅ ꯍꯥꯏꯔꯒ ꯖꯣꯒꯦꯟꯗ꯭ꯔꯣꯅ ꯌꯦꯟꯕꯤ ꯑꯗꯣ ꯂꯧꯁꯤꯜꯂꯒ ꯃꯍꯥꯛꯀꯤ ꯌꯥꯡꯀꯣꯛ ꯑꯗꯨꯗ ꯍꯥꯞꯀꯦ ꯍꯥꯏꯗꯨꯅ ꯇꯧꯔꯤꯉꯩ ꯈꯪꯍꯧꯗꯅ ꯌꯥꯏꯅꯨꯕꯤꯗꯣ ꯆꯣꯡꯁꯤꯜꯂꯛꯂꯒ ꯌꯦꯟꯕꯤ ꯑꯗꯣ ꯇꯥꯞ ꯐꯥꯒꯦ ꯇꯧꯏ ꯃꯇꯝ ꯑꯗꯨꯗ ꯖꯣꯒꯦꯟꯗ꯭ꯔꯣꯅ ꯍꯥꯏ ꯉꯥꯏꯈꯣꯅꯦꯍꯦ ꯍꯥꯏꯗꯨꯅ ꯈꯪꯂꯧ ꯂꯧꯊꯣꯛꯍꯧꯏ ꯃꯇꯝ ꯑꯗꯨꯗ ꯌꯥꯏꯅꯨꯕꯤꯗꯣ ꯌꯥꯝꯅ ꯁꯥꯎꯅ ꯖꯣꯒꯦꯟꯗ꯭ꯔꯣꯗ ꯌꯦꯡꯉꯤ ꯑꯗꯨꯗꯨꯒ ꯍꯦ ꯑꯃꯥꯏꯕ ꯀꯔꯤꯒꯤꯅꯣ ꯅꯪꯅ ꯑꯩꯅ ꯆꯥꯒꯦꯅ ꯍꯥꯏꯕ ꯄꯣꯠꯇꯨ ꯀꯩꯒꯤꯅꯣ ꯂꯧꯊꯣꯛꯏꯗꯤ ꯑꯩ ꯅꯪꯅ ꯁ꯭ꯋꯥꯏꯗ ꯆꯥꯕ ꯌꯥꯔꯣꯏ ꯀꯣ ꯂꯥ ꯑꯥꯗ ꯊꯣꯡꯒꯥꯟꯗ ꯊꯥꯗꯣꯛꯀꯗꯧꯔꯤꯕꯅꯤ ꯑꯁꯨꯝꯅ ꯍꯥꯏꯔꯒ ꯖꯣꯒꯦꯟꯗ꯭ꯔꯣꯅ ꯌꯦꯟꯕꯤ ꯑꯗꯣ ꯌꯥꯡꯀꯣꯛꯇ ꯍꯥꯞꯂꯒ ꯇꯨꯃꯤꯟꯅ ꯄꯨꯊꯣꯛꯈ꯭ꯔꯦ ꯃꯇꯝ ꯑꯗꯨꯗ ꯌꯥꯏꯅꯨꯕꯤꯅ ꯑꯩꯅ ꯆꯥꯒꯦ ꯍꯥꯏꯔꯒ ꯄꯨꯊꯣꯛꯈ꯭ꯔꯦ ꯍꯥꯏꯗꯨꯅ ꯊꯔꯣ ꯑꯣꯜꯂꯝꯂꯒ ꯃꯁꯥꯗꯣ ꯑꯁꯤꯕꯒꯨꯝ ꯐꯗꯥꯛ ꯇꯥꯗꯨꯅ ꯋꯥꯟꯊꯈ꯭ꯔꯦ ꯃꯇꯝ ꯑꯗꯨꯗ ꯃꯌꯥꯝꯅ ꯃꯀꯣꯛꯇ ꯏꯁꯤꯡ ꯊꯥꯗꯨꯅ ꯂꯥꯛꯅꯍꯧꯔꯤ ꯑꯗꯨꯕꯨ ꯑꯃꯥꯏꯕ ꯖꯣꯒꯦꯟꯗ꯭ꯔꯣꯗꯤ ꯃꯨꯔꯨꯝ ꯂꯩꯋꯥ ꯈꯔ ꯁꯣꯜꯂꯒ ꯌꯦꯟꯕꯤ ꯑꯗꯣ ꯑꯁꯨꯝ ꯄꯨꯗꯨꯅ ꯊꯣꯛꯈ꯭ꯔꯦ ꯑꯁꯨꯝꯅ ꯄꯨꯊꯣꯛꯄ ꯂꯣꯏꯔꯕꯒꯤ ꯇꯨꯡꯗ ꯌꯦꯟꯕꯤ ꯑꯗꯣ ꯊꯣꯡꯒꯥꯜ ꯑꯗꯨꯗ ꯇꯞꯅ ꯊꯝꯃꯤ ꯑꯗꯨꯗꯨꯒ ꯍꯥꯏ ꯅꯪꯅ ꯄꯥꯝꯕ ꯆꯥꯛꯇꯥꯛꯇꯣ ꯄꯤꯔꯕꯅꯤ ꯁꯦ ꯑꯃꯨꯛ ꯍꯟꯅ ꯂꯥꯛꯂꯒꯅꯨꯀꯣ ꯆꯠꯂꯣ ꯑꯁꯨꯝꯅ ꯍꯥꯏꯔꯒ ꯌꯦꯟꯕꯤ ꯑꯗꯣ ꯊꯥꯗꯣꯛꯈ꯭ꯔꯤ ꯌꯦꯟꯕꯤ ꯑꯗꯣ ꯀꯅꯥꯒꯨꯝꯕ ꯑꯃꯅ ꯐꯥꯒꯦ ꯍꯥꯏꯗꯨꯅ ꯀꯣꯏꯇꯥꯟ ꯇꯥꯟꯅꯔꯛꯄꯒꯨꯝ ꯂꯥꯎ ꯈꯣꯡꯗꯨꯅ ꯃꯐꯝ ꯃꯔꯥꯡ ꯈꯪꯗꯅ ꯑꯃꯝꯕ ꯃꯔꯛ ꯑꯗꯨꯗ ꯀꯣꯏꯆꯦꯟ ꯆꯦꯟꯈ꯭ꯔꯤ ꯃꯁꯤꯗꯒꯤꯗꯤ ꯖꯣꯒꯦꯟꯗ꯭ꯔꯣꯅ ꯐꯔꯩꯅꯤꯗ ꯁꯤꯡꯆꯥꯕꯤ ꯑꯗꯨ ꯇꯥꯏꯅꯒꯗꯕ ꯑꯃꯨꯛ ꯋꯥꯠꯂꯤꯕꯅꯤꯅꯦ ꯇꯧꯔꯤꯁꯦ ꯑꯁꯨꯝꯅ ꯍꯥꯏꯔꯒ ꯖꯣꯒꯦꯟꯗ꯭ꯔꯣ ꯏꯃꯨꯡꯂꯣꯝꯗ ꯑꯃꯨꯛ ꯄꯔꯞ ꯆꯪꯂꯛꯏ ꯃꯇꯝ ꯑꯗꯨꯗ ꯌꯥꯏꯅꯨꯕꯤꯗꯣ ꯃꯁꯥꯗꯣ ꯂꯣꯡꯊꯦꯛ ꯊꯦꯛꯀꯠꯂꯛꯂꯒ ꯁꯣꯔꯗꯣ ꯁꯥꯡꯅ ꯑꯃꯨꯛꯇꯪ ꯆꯤꯡꯁꯤꯜꯂꯒ ꯃꯥꯗꯣ ꯐꯨꯛ ꯑꯃꯨꯛ ꯍꯧꯒꯠꯂꯛꯏ ꯃꯇꯝ ꯑꯗꯨꯗ ꯖꯣꯒꯦꯟꯗ꯭ꯔꯣꯅ ꯍꯧꯔꯛꯂꯦꯗꯅ ꯇꯧꯔꯤꯁꯤꯗꯤ ꯍꯥꯏ ꯀꯔꯤꯅꯣ ꯅꯪꯅ ꯑꯃꯨꯛ ꯄꯥꯝꯂꯤꯕꯁꯤꯅ ꯀꯔꯤꯅꯣꯅꯦ ꯏꯃꯥ ꯇꯔꯦꯠꯅ ꯆꯪꯗꯅ ꯂꯩꯔꯕ ꯃꯤ ꯑꯗꯨꯗ ꯅꯪꯅ ꯑꯃꯨꯛ ꯆꯟꯕꯣꯏ ꯆꯟꯗꯕꯣꯏ ꯆꯪꯁꯤꯜꯂꯨꯔꯤꯕꯗꯨꯅ ꯍꯥꯏꯌꯨ ꯀꯔꯤꯒꯤꯅꯣ ꯅꯪꯅ ꯏꯕꯦꯝ ꯑꯁꯤꯗ ꯆꯪꯂꯤꯕꯁꯤꯗꯤ ꯑꯗꯨꯝꯅ ꯍꯥꯏꯔꯨꯕꯗꯨꯗ ꯌꯥꯏꯅꯨꯕꯤꯅ ꯀꯔꯤꯒꯤꯅꯣ ꯏꯅꯧ ꯀꯥꯔꯛꯄꯒꯤ ꯑꯩꯅ ꯁꯥꯟꯅꯒꯖꯒꯗꯕ ꯃꯇꯝ ꯑꯁꯤꯗ ꯃꯍꯥꯛꯅ ꯀꯔꯤꯒꯤ ꯑꯩꯒꯤ ꯁꯥꯟꯅꯕꯗ ꯌꯦꯠꯂꯤꯕꯅꯣ ꯍꯧꯖꯤꯛꯇꯤ ꯃꯍꯥꯛꯁꯦ ꯑꯩꯒ ꯁꯥꯟꯅꯅꯕꯒꯤꯗꯃꯛꯇ ꯂꯩꯔꯝꯂꯦꯟꯗ ꯄꯨꯈ꯭ꯔꯒꯅꯤ ꯑꯗꯨꯅ ꯀꯅꯥꯃꯠꯇꯅ ꯊꯤꯡꯕꯁꯨ ꯌꯥꯔꯣই ꯍꯥꯏ ꯇꯧꯅꯨ ꯂꯩꯍꯧꯔꯤꯕ ꯃꯥꯒꯤ ꯃꯆꯥ ꯃꯁꯨ ꯃꯄꯨꯔꯣꯏꯕ ꯑꯁꯤꯒꯤ ꯈꯜꯂꯨ ꯀꯣ ꯅꯪꯅ ꯄꯥꯝꯖꯕ ꯆꯥꯛꯊꯥꯛꯇꯣ ꯑꯩ ꯄꯤꯒꯦ ꯅꯪꯅ ꯀꯔꯤ ꯆꯥꯅꯤꯡꯕ ꯀꯔꯤ ꯑꯄꯥꯝꯕꯅꯣ ꯍꯥꯏꯕꯗꯣ ꯑꯩꯉꯣꯟꯗ ꯍꯥꯏꯌꯨ ꯑꯗꯨꯒꯅꯦ ꯀꯩꯁꯨ ꯈꯪꯖꯗ꯭ꯔꯕ ꯅꯃꯨ ꯇꯥꯏꯕꯪ ꯏꯕꯦꯝꯃ ꯑꯁꯤꯕꯨꯗꯤ ꯊꯝꯕꯤꯔꯝꯃꯨꯀꯣ ꯑꯗꯨꯝꯅ ꯑꯃꯥꯏꯕ ꯖꯣꯒꯦꯟꯗ꯭ꯔꯣꯅ ꯍꯥꯏꯕꯗꯨꯗ ꯌꯥꯏꯅꯨꯕꯤꯅ ꯌꯥꯔꯣꯏ ꯑꯩꯗꯤ ꯊꯅꯝꯃꯣꯏ ꯄꯨꯈꯤꯅꯤ ꯍꯥꯏꯔꯤꯕꯁꯤꯅꯤ ꯃꯍꯥꯛꯅ ꯑꯩꯒꯤ ꯁꯥꯟꯅꯕꯗ ꯌꯦꯠꯈꯤꯕ ꯅꯠꯇ꯭ꯔꯣ ꯑꯗꯨꯅ ꯌꯥꯝꯅ ꯁꯥꯟꯅꯅꯤꯡꯉꯕꯗꯤ ꯑꯩꯒ ꯄꯨꯟꯅ ꯂꯩꯔꯤꯕꯥꯛꯇ ꯁꯥꯟꯅꯔꯨꯒꯗꯕꯅꯤ ꯑꯩꯗꯤ ꯃꯥ ꯄꯨꯈ꯭ꯔꯅꯤ ꯑꯁꯨꯝꯅ ꯍꯥꯏꯔꯛꯄꯗꯨꯗ ꯑꯃꯥꯏꯕ ꯖꯣꯒꯦꯟꯗ꯭ꯔꯣꯅ ꯃꯁꯤꯗꯤ ꯌꯥꯔꯣꯏꯗꯧꯔꯤ ꯆꯩꯕꯤ ꯆꯩꯊꯦꯡ ꯈꯔ ꯄꯤꯒꯦ ꯏꯕꯨꯡꯉꯣ ꯁꯨꯝꯗꯧꯔꯣ ꯀꯦꯒꯦ ꯃꯅꯥ ꯑꯉꯥꯡꯕꯗꯨ ꯄꯥꯝꯕꯤꯗꯒꯤ ꯃꯅꯥꯗꯨꯈꯔ ꯆꯥꯎꯔꯞ ꯇꯧꯕ ꯃꯁꯥ ꯑꯃꯇꯪ ꯈꯔ ꯊꯦꯛꯂꯛꯎ ꯏꯕꯨꯡꯉꯣ ꯑꯗꯨꯝꯅ ꯍꯥꯏꯔꯨꯕ ꯑꯗꯨꯗ ꯌꯥꯏꯅꯨꯕꯤꯗꯣ ꯍꯧꯅ ꯅꯣꯛꯂꯒ ꯀꯔꯤꯕꯨ ꯇꯧꯖꯒꯗꯧꯔꯤꯕꯅꯣ ꯑꯃꯥꯏꯕ ꯍꯥꯏꯗꯨꯅ ꯅꯣꯛꯁꯜꯂꯛꯏ ꯃꯇꯝ ꯑꯗꯨꯗ ꯖꯣꯒꯦꯟꯗ꯭ꯔꯣꯅ ꯀꯩꯁꯨ ꯇꯧꯔꯣꯏ ꯂꯩꯇꯥꯏꯅꯒꯦꯅꯦꯍꯦ ꯑꯁꯨꯝꯅ ꯍꯥꯏꯅꯔꯤꯉꯩ ꯖꯣꯒꯦꯟꯗ꯭ꯔꯣꯒꯤ ꯃꯅꯥꯛꯇ ꯌꯥꯏꯅꯨꯕꯤꯒꯤ ꯃꯄꯨꯔꯣꯏꯕ ꯑꯗꯨꯅ ꯁꯤꯗ ꯂꯩꯖꯔꯦ ꯑꯣꯟꯊꯣꯛꯅ ꯊꯨꯅ ꯄꯣꯔꯛꯈ꯭ꯔꯦꯗ ꯃꯅꯤꯡꯗ ꯑꯗꯨꯝ ꯍꯧꯕ ꯑꯣꯖꯥ ꯑꯣꯏꯕ ꯐꯔꯦ ꯑꯁꯨꯝꯅ ꯍꯥꯏꯔꯒ ꯌꯥꯏꯅꯨꯕꯤꯒꯤ ꯃꯅꯪꯒꯟ ꯑꯗꯨꯗ ꯍꯧꯖꯤꯛ ꯄꯣꯔꯛꯂꯤꯕ ꯀꯦꯒꯤ ꯑꯉꯥꯡꯕꯒꯤ ꯃꯁꯥ ꯑꯗꯨꯅ ꯂꯩꯋꯥ ꯈꯔ ꯁꯣꯜꯂꯒ ꯀꯟꯊꯔꯛꯏ ꯃꯇꯝ ꯑꯗꯨꯗ ꯌꯥꯏꯅꯨꯕꯤꯗꯣ ꯃꯁꯥ ꯑꯗꯨ ꯂꯣꯡꯊꯦꯛ ꯊꯦꯛꯂꯒ ꯐꯛ ꯑꯗꯨꯗ ꯊꯔꯣ ꯑꯣꯟꯗꯨꯅ ꯑꯩ ꯁꯤꯔꯦ ꯍꯥꯏꯗꯨꯅ ꯀꯣꯏꯂꯥꯎ ꯂꯥꯎꯏ ꯃꯇꯝ ꯑꯗꯨꯗ ꯖꯣꯒꯦꯟꯗ꯭ꯔꯣꯅ ꯍꯥꯏꯌꯨ ꯀꯔꯤꯒꯤꯅꯣ ꯅꯪꯅ ꯃꯉꯣꯟꯗ ꯆꯪꯂꯤꯕꯁꯦ ꯃꯥꯅ ꯁꯥꯟꯅꯔꯤꯉꯩꯗ ꯃꯥꯅ ꯂꯥꯛꯂꯦ ꯃꯥꯅꯗꯤ ꯅꯪ ꯎꯕ ꯅꯠꯇꯦꯅꯦ ꯁꯣꯏꯈꯤꯕ ꯍꯥꯏꯕꯁꯤꯗꯤ ꯁꯣꯏꯈꯤꯕꯅꯤ ꯈꯪꯗꯗꯅ ꯇꯧꯖꯔꯤꯕꯅꯤ ꯉꯥꯛꯄꯤꯕ ꯌꯥꯔꯦꯅ ꯀꯔꯤꯒꯤꯗꯃꯛꯇ ꯉꯥꯛꯄꯤꯌꯨ ꯌꯥꯗꯕꯅꯣ ꯑꯁꯨꯝꯅ ꯍꯥꯏꯔꯒ ꯖꯣꯒꯦꯟꯗ꯭ꯔꯣꯅ ꯃꯁꯥ ꯑꯗꯨꯅ ꯑꯁꯨꯝ ꯀꯟꯊꯔꯛꯏ ꯑꯗꯨꯝꯅ ꯀꯦꯒꯤ ꯑꯉꯥꯡꯕꯒꯤ ꯃꯁꯥ ꯑꯗꯨꯅ ꯀꯟꯊꯔꯛꯄꯗꯨꯗ ꯌꯥꯏꯅꯨꯕꯤꯗꯣ ꯊꯔꯣ ꯑꯣꯜꯂꯒ ꯑꯩꯒꯤ ꯑꯄꯥꯝꯕ ꯍꯥꯏꯔꯒꯦ ꯑꯗꯨꯒ ꯑꯩꯒꯤ ꯑꯄꯥꯝꯕꯁꯤ ꯄꯤꯔꯕꯒꯤ ꯇꯨꯡꯗ ꯑꯩ ꯆꯠꯈ꯭ꯔꯒꯦ ꯍꯥꯏꯔꯤ ꯃꯇꯝ ꯑꯗꯨꯗ ꯑꯃꯥꯏꯕ ꯖꯣꯒꯦꯟꯗ꯭ꯔꯣꯅ ꯍꯥꯏꯌꯨ ꯀꯔꯤꯅꯣ ꯅꯪꯅ ꯄꯥꯝꯂꯤꯕꯁꯦ ꯌꯥꯝꯅ ꯊꯨꯅ ꯍꯥꯏꯌꯨ ꯅꯠꯇ꯭ꯔꯕꯗꯤ ꯅꯪ ꯃꯐꯝ ꯑꯁꯤꯗ ꯆꯩꯅꯥ ꯈꯥꯡꯕꯗ ꯅꯁꯥꯗ ꯑꯋꯥꯕ ꯑꯣꯏꯔꯒꯅꯤ ꯑꯁꯨꯝꯅ ꯍꯥꯏꯔꯛꯄ ꯑꯗꯨꯗ ꯌꯥꯏꯅꯨꯕꯤꯅ ꯑꯩꯁꯨ ꯌꯦꯔꯨꯝ ꯆꯥꯒꯦ ꯌꯦꯔꯨꯝ ꯆꯥꯔꯕꯒꯤ ꯇꯨꯡꯗ
नुपी असिगी फी अमा अइंगोंदा कथुउ अदु ओरबदी अइ हनख्रगे हाइरी वफम मदु ताबद जोगेंद्रोना नखोइने येरुमदा चोपसी चोपी हे सुमदोरो इबुंगो येरुम अमा थौरांग तो अदुगा इबे मासिगा लोनादुना लैबा फी अमा इना फिरा करिनोमा पुथोरउ असुमना हाइबदगी फी अदु पुथोरकले अदुगा येरुम अमसु पुथोरक्तुना पीरी मसिदगिदी अमाबे जोगेंद्रोना येरुम अमदी फी अदो यांकोंका हापलगा अमु पुथोखी मतम अदुता यैनुबिदो यामना मुन्ना अमाबे जोगेंद्रोना चटखिबदुदा यामना मुन्ना साउदुना येंगली असुमना येंगनुमनागा यैनुबिदो ममित उछनखागा फतराक लाउना फक अदुदा अमुक तुथखरे मसिदगिदी मयामसु चेंसेलक्तुना यैनुबिदो मखुत मसा थेक्तुना वखल लांगनबो होनरी सोमदना जोगेंद्रोना गमगम मसुम चटलिङै कनागुम्बा मन मखोंदा खुरो थांजलक्पगुम खुदी थिजनदुना तुगे तोई मतमदा जोगेंद्रोना हेरा तुमना चुमना चलुदना कारनगादी तरोकनुको आइना सौरबदी अफबा ओइरोई असुमना हारगा जोगेंद्रो परप परप चलगा कोंथोंगी वांगदा ngasai mahangna yeling thadok lamba mafam madudagi khara hantoklaga hingsabi adubu khoiramnabagi damakta laknakhre asumma tawduna jerumado kathokdaba matungda phi aduna manaka thamlaga laikana khoiramli aduma tawringai jerumado ikhang khang hodana yamna kanna pokhaiki matam adu jogendrona ois onthokna su sumna sare dako fare fare nang nasu pama lawrabanina ai chalage ko असुमना हाइरमनगा जोगेंद्रो इमुंगलोमदा परप परप चंगखी मतम मदु फावबा यैनुबिदी ज्ञान तादुना तुमिना अदुमक लैरमी मसिदगिदी अमाइबा जोगेंद्रो चंगसललगा माहना ngasai सिजिनखिबा ताइरेन मना अदुदा लेवा खरे सोलगा इसिंग अदुदा लुबलबगी तुंगदा खिरिक खिरिक खिक्तो पिरे असुम तौबदगिदी यैनुबिदो सोर थबेत थबेत होलंबदो सांगना सांगना होलकली अदुदुगा बमितो तपना पांथोरकलमलगा अकोइबदुदा अमुक्तंगी ngमलगा अमुक थिपथखरे मतम अदुदा अमाइबा जोगेंद्रोना कैसु थुदोकपा तरoklaroi इबेमा नंगु नसादो खरा वाब्रो अदुमना हांगलुबदुदा यैनोबिना खरा वाये असुमना खुमलकपदगी अमाइबा जोगेंद्रोना इबेमासे इमुंगदा कना कानो तरोगा थांजनबिख्रो अदुदुगा हाये नोंगानबदगिदि कैसु थुदोकपा तरoklaroi दा असुमना हाइरकपदगिदि यैनोबिदो मखोइ मयाम तौदुना थांजनबिख्रै मसिगी मतुंग अमाइबा जोगेंद्रोसु मयुम लोमदा यैनुबिगी मपुरोइबना तरे छेंजा खरा कटपिरदुना अमाइबा जोगेंद्रोदुसु हराव हराव मयुम लोमदा हनख्रे असुमना तौदुना यैनुबिदो मथंगी अयुक्तरी कैसु थुदोकपा तौदना फमुंग अदुता निंगाइदना फमदुना मयामगा वारी वताई सानरी महाना कलिंगैदा थेंगनखिबा हाइबदी इन सोलिंगैदा इन पनखिबा अमति थेंगनरखिबा सावमना चिंगबसिंगदो मथंग मथंग वारी लिदुना मयामगा वारी वताई सानदुना लैखी थौदोक असिगी मतुंगदगिदी हैट्रोई पांबी अदुगी मखोंदा दुंथेन तालक अमति अतै अतोपा मतमसिंगदसु मियोई मथंता चटपा किनखी अमति इन सोनबसु किनदुना मतम कुइना सांगना इन सोनखिदे अदुबो हौजिक्ति महौसागे पुंसिदा हंजलक्तुना हौजिक्ति इन सोनपा खोइथालंगथा इंजिंग लोंखोन तौदुना nga फानरी तगदबु थेंजलक्लपा मतमदरी मखोइ अमखक अनिखक लेहौबदि खक तौनखिद्रे वारी असी मतंग असिदा लोइसिनजरी वारी असी पाथोकचपा मतमदा सोइखेलानखिबा वाहै वता खिबि ताबिरिबा पुनमकना पुक्चल चाउना ngakpigani mayambu aroibada amuka hana khurumjari।